ꯏꯁ, ꯅꯣꯡ ꯅꯨꯡꯁꯤꯠꯁꯤꯗꯤ ꯀꯟꯈ꯭ꯔꯦꯗ꯫ ꯍꯩ, ꯅꯣꯡ ꯅꯨꯡꯁꯤꯠ ꯃꯔꯛꯁꯤꯗ ꯂꯧꯕꯨꯛ ꯑꯁꯤꯗꯕꯨ ꯑꯁꯨꯛ ꯊꯦꯡꯂꯕ ꯀꯥꯟꯁꯤꯗ ꯀꯗꯥꯏꯗꯒꯤ ꯀꯅꯥꯒꯤ ꯃꯆꯥꯅꯣꯅꯦ? ꯅꯠꯇꯦ, ꯃꯁꯤꯕꯨ ꯁꯣꯔꯦꯟ ꯀꯞꯄꯒ ꯍꯥꯏꯗꯨꯔꯅꯦ? ꯑꯁꯨꯛ ꯀꯨꯏꯕꯁꯤ ꯃꯐꯝꯁꯤꯗ ꯑꯗꯨꯒꯨꯝꯕ ꯊꯣꯛꯄꯒꯤ ꯊꯧꯗꯣꯛ ꯑꯃꯠꯇ ꯇꯥꯕꯗꯤ ꯂꯩꯇꯦꯗ꯫ ꯐꯔꯦ, ꯑꯃꯨꯛ ꯇꯨꯃꯤꯟꯅ ꯇꯥꯔꯒ ꯌꯦꯡꯕ ꯍꯥꯏꯗꯨꯅꯤ꯫ ꯍꯩꯁ, ꯃꯁꯤꯗꯤ ꯃꯑꯣꯡ ꯑꯃꯅꯤꯅ꯫ ꯑꯩꯕꯨ ꯌꯨꯝꯗ ꯆꯠꯍꯧꯕꯅ ꯐꯔꯗ꯭ꯔꯥ? ꯃꯤ ꯑꯣꯏꯔꯦ ꯐꯔꯦ, ꯂꯥꯏ ꯑꯣꯏꯔꯦ ꯐꯔꯦ, ꯃꯩꯕꯨꯜꯁꯤ ꯄꯥꯏꯗꯨꯅ ꯆꯪꯁꯤꯟꯗꯨꯅ ꯍꯦꯛꯇ ꯌꯦꯡꯂꯒꯦ꯫ ꯑꯦ, ꯍꯩ, ꯃꯁꯤꯗꯤ ꯑꯉꯥꯡꯅꯤꯅ, ꯑꯗꯨꯁꯨ ꯅꯨꯄꯥ꯫ ꯁꯣꯏꯗ꯭ꯔꯦ, ꯁꯣꯏꯗ꯭ꯔꯦ꯫ ꯑꯉꯥꯡꯁꯤ ꯀꯅꯥꯒꯨꯝꯕꯅ ꯁꯤꯖꯈ꯭ꯔꯁꯅꯨ ꯍꯥꯏꯗꯨꯅ ꯂꯪꯊꯣꯛꯂꯝꯕ ꯁꯣꯏꯗꯅ ꯑꯣꯏꯔꯅꯤ꯫ ꯑꯁ, ꯐꯔꯦꯗ, ꯐꯔꯦ꯫ ꯏꯆꯥ ꯂꯩꯖꯗꯕ ꯑꯩꯈꯣꯏ ꯑꯅꯤꯒꯤ ꯑꯋꯥꯕ ꯃꯄꯨ ꯃꯥꯅ ꯎꯕꯤꯗꯨꯅ ꯑꯩꯈꯣꯏꯒꯤ ꯑꯣꯏꯌꯨ ꯇꯝꯕꯤꯔꯝꯕꯅꯤ꯫ ꯑꯩ ꯑꯉꯥꯡꯁꯤ ꯌꯨꯝꯗ ꯍꯦꯛꯇ ꯄꯨꯔꯒꯦ꯫ ꯊꯣꯛꯑꯕ ꯑꯃ ꯂꯥꯛꯆꯔꯅꯤ꯫ ꯀꯔꯤ ꯇꯧꯔꯕꯖꯥꯠꯅꯣꯅꯦ? ꯅꯨꯃꯤꯗꯥꯡ ꯄꯨꯡ 11 ꯇꯥꯔꯁꯤ ꯐꯥꯎꯕꯗ ꯍꯜꯂꯛꯇ꯭ꯔꯤꯁꯤꯕꯣ? ꯃꯤꯠ ꯅꯥꯅꯒ ꯃꯔꯣꯟ ꯑꯃ ꯆꯣꯡꯂꯤꯕ꯫ ꯐꯧ ꯏꯀꯨ ꯃꯩ ꯊꯥꯕ ꯊꯦꯡꯅꯗꯨꯅ ꯈꯠꯅ ꯆꯩꯅꯕꯒ ꯊꯣꯛꯂꯕ꯭ꯔꯥ? ꯑꯁ, ꯈꯪꯗ꯭ꯔꯦꯗ꯫ ꯃꯇꯝꯁꯤꯒꯤ ꯃꯤꯅꯒ ꯐꯠꯅꯗꯕꯅꯦ꯫ ꯃꯤꯒꯤ ꯆꯍꯤ ꯑꯃꯒꯤ ꯆꯥꯕ ꯀꯣꯟꯅꯖꯅꯕ ꯋꯥꯅ ꯍꯣꯠꯅꯖꯗꯨꯅ ꯂꯣꯛꯅꯕ ꯄꯩꯗꯨꯅ ꯊꯝꯂꯤꯕ ꯐꯧ ꯏꯀꯨꯗꯨꯕꯨ ꯃꯩ ꯊꯥꯗꯣꯛꯇꯨꯅ ꯃꯥꯡꯍꯜꯂꯒ ꯃꯈꯣꯏꯒꯤ ꯀꯔꯤ ꯇꯣꯡꯖꯕꯅꯣꯕ? ꯂꯧꯄꯨꯗꯨꯅ ꯊꯃꯣꯏ ꯁꯣꯛꯅ ꯀꯞꯄꯗꯣ ꯎꯔꯒ ꯃꯈꯣꯏꯗꯤ ꯅꯣꯛꯂꯝꯒꯅꯤ꯫ ꯃꯤꯆꯪ ꯁꯪꯒ ꯂꯩꯖꯗꯕ ꯑꯩꯈꯣꯏꯗꯤ ꯃꯇꯝ ꯑꯁꯤꯗ ꯍꯤꯡꯒꯗꯕꯁꯦ ꯑꯣꯟꯊꯣꯛꯅ ꯋꯥꯒꯗꯧꯔꯤꯗ꯫ ꯖꯤꯕꯟ! ꯖꯤꯕꯂꯇꯥ! ꯍꯩ, ꯇꯥꯔꯤꯕ꯭ꯔꯥ ꯅꯪꯕꯣ? ꯍꯩ, ꯑꯩꯅꯤꯅꯦꯍꯦ꯫ ꯊꯣꯡꯁꯤ ꯑꯝꯇ ꯍꯥꯡꯉꯨꯅꯦ꯫ ꯅꯪ ꯊꯣꯡꯁꯤ ꯑꯝꯇ ꯍꯥꯡꯉꯨ꯫ ꯀꯔꯤ ꯇꯧꯕ ꯌꯥꯎꯔꯒꯦ ꯑꯁꯨꯛ ꯊꯦꯡꯉꯛꯏꯁꯤꯕꯣ? ꯍꯩ, ꯇꯨꯃꯤꯟ ꯂꯩꯌꯨ꯫ ꯍꯥ? ꯂꯥꯡꯒꯅꯨ꯫ ꯃꯤ ꯇꯥꯈꯤꯅꯦꯕ꯫ ꯀꯔꯤ? ꯁꯦ, ꯑꯉꯥꯡꯅꯤ꯫ ꯏꯪꯕꯅ ꯂꯣꯏꯔꯕꯅꯤ꯫ ꯍꯩ, ꯃꯁꯥꯗꯣ ꯁꯥꯅꯅꯕ ꯀꯔꯤ ꯀꯔꯤꯅꯣ ꯑꯃꯨꯛꯇ ꯇꯧꯕꯤꯌꯨꯁꯦ꯫ ꯀꯔꯤꯅꯣ? ꯑꯩꯕꯨ ꯃꯪꯂ ꯇꯥꯏꯕꯪꯂ ꯇꯧꯔꯤꯁꯤꯕꯣ? ꯅꯠꯇꯦ, ꯁꯤꯕꯨ ꯀꯅꯥꯒꯤ ꯃꯆꯥꯅꯣ? ꯀꯝꯗꯧꯅꯅꯣ ꯍꯥꯏꯕꯅꯦ ꯃꯣꯏ ꯇꯥꯃꯣ? ꯍꯩ, ꯖꯤꯕꯟ, ꯃꯁꯦ ꯅꯪ ꯑꯩꯒꯤ ꯑꯣꯏ ꯑꯣꯏꯅ ꯇꯝꯂꯛꯑꯕꯅꯤꯅꯦꯍꯦ꯫ ꯇꯥꯏꯕꯪ ꯁꯦꯝꯕ ꯃꯄꯨꯅ ꯑꯩꯈꯣꯏ ꯑꯅꯤꯒꯤ ꯏꯆꯥ ꯌꯥꯎꯖꯗꯕꯒꯤ ꯃꯤꯠꯂꯨ ꯄꯤꯔꯥꯡꯗꯣ ꯑꯃꯨꯛ ꯍꯟꯅ ꯁꯤꯟꯊꯍꯜꯂꯔꯣꯏ ꯈꯟꯗꯅ ꯊꯧꯖꯥꯟꯕꯤꯔꯕꯅꯤꯅꯦ, ꯖꯤꯕꯟ꯫ ꯑꯗꯨꯕꯣꯕ, ꯃꯇꯧ ꯀꯔꯝꯅꯅꯣ ꯍꯥꯏꯕꯅꯦꯃꯤ? ꯍꯅꯨꯊꯪꯁꯤꯗ ꯑꯉꯥꯡ ꯍꯨꯔꯥꯟꯕꯤꯈ꯭ꯔꯦ ꯍꯥꯏꯗꯨꯅ ꯖꯦꯜ ꯌꯧꯕꯗ ꯇꯥꯔꯦꯃꯤ ꯃꯣꯏ ꯇꯥꯃꯣ꯫ ꯏꯍꯦ, ꯀꯔꯤꯁꯨ ꯇꯧꯔꯣꯏꯅꯦ ꯅꯪꯕꯣ, ꯄꯥꯈꯠꯀꯅꯨꯅꯦ꯫ ꯑꯩꯗꯤꯅꯦ, ꯄꯥꯈꯠꯄꯗꯤ ꯂꯥꯏꯔꯗꯅ ꯅꯨꯡꯉꯥꯏꯕꯅ, ꯍꯔꯥꯎꯕꯅ ꯏꯁꯥꯁꯦ ꯇꯧꯐꯝ ꯈꯪꯗ꯭ꯔꯕ ꯖꯥꯠꯅꯤꯅꯦꯍꯦ꯫ ꯐꯔꯦꯅꯦ ꯑꯗꯣ, ꯀꯅꯥꯒꯨꯝꯕ ꯑꯣꯛꯇꯕ ꯑꯣꯛꯇꯕꯤꯅ ꯄꯣꯛꯄ, ꯂꯥꯏꯅꯥ ꯇꯤꯟꯅꯥ ꯆꯦꯟꯕ ꯑꯉꯥꯡ ꯑꯣꯏꯔꯝꯃꯗꯤ ꯀꯝꯗꯧꯕ? ꯁꯦ, ꯖꯤꯕꯂꯇꯥ, ꯁꯦ, ꯑꯃꯕꯨ ꯑꯣꯏꯔꯦ, ꯑꯃꯕꯨ ꯑꯣꯏꯔꯦ ꯀꯣ, ꯁꯤꯔꯝꯂꯒꯗꯕ ꯑꯉꯥꯡꯁꯤꯒꯤ ꯊꯋꯥꯏꯕꯨ ꯀꯟꯕꯤꯗꯨꯅ ꯃꯥꯕꯨ ꯆꯥꯎꯅꯅꯕ, ꯃꯤꯔꯛ ꯇꯤꯜꯍꯟꯅꯅꯕ ꯍꯣꯠꯅꯕꯅ ꯑꯩꯈꯣꯏ ꯑꯅꯤꯒꯤ ꯏꯊꯧꯗꯥꯡ ꯑꯣꯏꯒꯗꯧꯔꯤ, ꯈꯪꯉꯦꯗꯅ? ꯈꯪꯗꯦꯗ ꯇꯧꯔꯤꯁꯦ꯫ ꯍꯌꯦꯡ ꯆꯥꯎꯔꯛ ꯁꯥꯡꯂꯛꯑꯒ ꯃꯤ ꯑꯣꯏꯅꯅꯕ ꯋꯥꯅ ꯁꯦꯝꯂꯛꯑꯀꯥꯟꯗ ꯃꯄꯥ ꯃꯃꯥ ꯊꯣꯛꯂꯛꯇꯨꯅ ꯏꯆꯥ ꯄꯤꯔꯣꯅ ꯍꯥꯏꯔꯗꯤ ꯀꯝꯗꯧꯗꯣꯏꯕ? ꯍꯦ, ꯃꯗꯨ ꯍꯦꯛꯇ ꯌꯥꯕ ꯅꯠꯇꯦꯅꯦ꯫ ꯈꯪꯗ꯭ꯔꯦ, ꯑꯩꯗꯤ ꯃꯗꯨ ꯄꯨꯝꯕ ꯀꯔꯤꯝꯇ ꯈꯟꯗ꯭ꯔꯦ꯫ ꯁꯦ, ꯑꯉꯥꯡꯁꯤꯕꯨ ꯎꯕꯗ ꯑꯩꯗꯤ ꯄꯨꯡꯉꯥꯎ ꯉꯥꯎꯔꯕꯅꯤꯅꯦ ꯅꯪꯕꯣ꯫ ꯌꯦꯡꯉꯨꯅꯦ, ꯇꯨ, ꯉꯧꯔꯣꯛ ꯍꯦꯛ ꯉꯧꯔꯗꯅ ꯀꯌꯥꯗ ꯅꯨꯡꯁꯤꯔꯤꯕꯅꯣ꯫ ꯍꯣꯏꯗꯍꯦ, ꯑꯁꯨꯛ ꯅꯨꯡꯁꯤꯕ ꯏꯆꯥ ꯅꯨꯄꯥ ꯑꯃ ꯐꯪꯂꯁꯤꯗꯕꯨ꯫ ꯑꯗꯣ ꯃꯤꯅ ꯀꯅꯥꯒꯤ, ꯀꯗꯥꯏꯗꯒꯤ ꯃꯆꯥꯅꯣꯅ ꯍꯪꯂꯛꯂꯒ ꯑꯩꯗꯤ ꯀꯔꯤ ꯈꯨꯝꯗꯣꯏꯕ? ꯏꯁ, ꯑꯗꯨꯒꯤꯕꯨ ꯑꯩꯈꯣꯏ ꯃꯔꯤ ꯃꯇꯥ ꯑꯃꯒꯤ ꯃꯆꯥꯅꯤ꯫ ꯑꯉꯥꯡ ꯑꯁꯤ ꯄꯣꯛꯄꯗ ꯃꯃꯥꯗꯨ ꯂꯩꯈꯤꯗ꯭ꯔꯦ, ꯑꯗꯨꯗ ꯑꯩꯈꯣꯏꯅ ꯌꯣꯛꯆꯔꯒꯦꯅ ꯄꯨꯔꯛꯏꯕꯅꯤ ꯍꯥꯏꯅ ꯍꯦꯛꯇ ꯈꯨꯝꯃꯒ ꯂꯣꯏꯔꯦ꯫ ꯍꯣꯏꯗ꯫ ꯈꯨꯝꯕꯗ ꯍꯩꯌꯨꯅꯦ꯫ ꯌꯦꯡꯉꯣꯏ, ꯃꯇꯝ ꯈꯔ ꯍꯪꯉꯝꯃꯒ ꯑꯗꯨꯝ ꯇꯣꯛꯆꯈ꯭ꯔꯗꯧꯅꯤ꯫ ꯍꯣꯏꯗꯍꯦ, ꯃꯗꯨ ꯃꯉꯥꯏꯔꯦ꯫ ꯍꯩ, ꯑꯇꯩ ꯂꯥꯏꯔꯤ, ꯑꯉꯥꯡꯁꯦ ꯏꯔꯨꯖꯕꯤꯅꯕ ꯑꯃꯨꯛꯇ ꯇꯧ꯫ ꯍꯣꯏ, ꯍꯣꯏ꯫ ꯌꯦꯡꯉꯨꯅꯦ ꯁꯦ ꯃꯣꯏ ꯇꯥꯃꯣ, ꯏꯁꯤꯡ ꯂꯨꯝꯕꯨꯡ ꯂꯨꯝꯕꯨꯡ ꯁꯥꯕꯁꯤꯅ ꯏꯔꯨꯖꯊꯣꯛꯄꯤꯔꯒ ꯍꯣꯏꯅꯦ꯫ ꯐꯤ ꯑꯔꯨꯝꯕꯁꯤꯅ ꯀꯣꯟꯁꯤꯟꯕꯤꯕꯁꯤꯗꯗꯤ ꯅꯨꯡꯉꯥꯏꯔ ꯃꯥꯜꯂꯦ꯫ ꯀꯌꯥꯗ ꯅꯨꯡꯉꯥꯏꯅ ꯇꯨꯝꯂꯤꯕꯅꯣ ꯌꯦꯡꯉꯨ꯫ ꯍꯣꯏ, ꯀꯌꯥꯗ ꯅꯨꯡꯉꯥꯏꯅ ꯇꯨꯝꯂꯤꯕꯅꯣꯅꯦ ꯁꯦ꯫ ꯉꯥꯏꯈꯣꯅꯦ, ꯑꯗꯣ ꯑꯉꯥꯡꯁꯤꯕꯨ ꯑꯩꯈꯣꯏ ꯑꯅꯤꯕꯨ ꯀꯔꯤꯅ ꯀꯝꯗꯧꯅ ꯌꯣꯛꯄ ꯇꯥꯔꯒꯦ? ꯃꯣꯏ ꯇꯥꯃꯣ, ꯀꯝꯗꯧꯕ ꯍꯥꯏꯕꯕꯨ ꯁꯪꯒꯣꯝꯅ ꯌꯣꯛꯄ ꯇꯥꯕꯅꯤ꯫ ꯍꯣꯏꯗ, ꯁꯪꯒꯣꯝꯅ ꯌꯣꯛꯂꯛꯇꯨꯅ ꯆꯥꯎꯔꯛ ꯁꯥꯡꯂꯛꯇꯨꯅ ꯃꯤ ꯑꯣꯏꯈꯤꯕ ꯀꯌꯥ ꯀꯌꯥꯅꯤ꯫ ꯑꯗꯣ ꯖꯤꯕꯟ, ꯑꯉꯥꯡꯁꯤ ꯀꯔꯤ ꯃꯃꯤꯡ ꯊꯣꯟꯁꯦꯕ? ꯍꯥ? ꯑꯗꯨꯕꯨꯔꯣ? ꯍꯥꯏꯌꯨꯅꯦ, ꯍꯥꯏꯌꯨꯅꯦ꯫ ꯑꯩꯈꯣꯏ ꯑꯅꯤꯒꯤ ꯃꯇꯝ ꯀꯨꯏꯅ ꯅꯥꯀꯦꯟꯊꯥ ꯑꯣꯏꯗꯨꯅ ꯂꯥꯛꯂꯕ ꯅꯪ ꯑꯩꯒꯤ ꯄꯨꯟꯁꯤꯕꯨ ꯑꯅꯧꯕ ꯌꯦꯅꯤꯡ ꯍꯨꯜꯍꯜꯂꯤꯕ ꯏꯆꯥꯒꯤ ꯃꯤꯡꯁꯦ ꯕꯁꯟꯇ꯫ ꯕꯁꯟꯇ? ꯕꯁꯟꯇ ꯍꯥꯏꯅ ꯊꯣꯜꯂꯁꯦ, ꯌꯥꯕ꯭ꯔꯣ? ꯍꯣꯏꯅꯦ꯫ ꯃꯗꯨꯅ ꯐꯔꯅꯤ꯫ ꯑꯗꯣ ꯃꯤꯡꯒꯧꯁꯤꯗꯤ ꯀꯔꯝ ꯀꯥꯟꯗꯒꯤ ꯍꯣꯡꯗꯣꯛꯀꯦ ꯈꯜꯂꯤꯕ? ꯑꯁꯤꯒꯤꯕꯨ ꯋꯥ ꯑꯣꯏꯅ ꯍꯦꯛ ꯇꯧꯔꯗꯅ꯫ ꯑꯣ, ꯍꯣꯡꯗꯣꯛꯆꯔꯒꯦ ꯃꯤꯀꯨꯞꯁꯤꯗꯒꯤ꯫ ꯃꯣꯏ ꯄꯥꯕꯨꯡ꯫ ꯑꯣ꯫ ꯃꯃꯥ, ꯌꯥꯔꯕ꯭ꯔꯣ? ꯌꯥꯔꯦ, ꯌꯥꯔꯦ, ꯌꯥꯝ ꯄꯛꯆꯩ꯫ ꯅꯪꯁꯨꯅꯤ, ꯅꯪꯁꯨ ꯌꯥꯝ ꯄꯛꯆꯩ꯫ ꯃꯣꯏ ꯄꯥꯕꯨꯡ, ꯑꯌꯨꯛ ꯉꯟꯇꯥꯁꯤꯗ ꯀꯗꯣꯝꯗ ꯂꯦꯡꯕꯤꯗꯣꯏꯅꯣ? ꯑꯩꯒꯤ ꯃꯔꯨꯞ ꯏꯕꯣꯍꯜꯒꯤ ꯃꯆꯥꯅꯨꯄꯤꯗꯣ ꯂꯨꯍꯣꯡꯒꯅꯤ ꯍꯥꯏꯗꯨꯅ ꯇꯥꯏ꯫ ꯃꯗꯨ ꯑꯃꯨꯛꯇ ꯍꯪꯂꯨꯒꯦꯅ ꯇꯧꯕꯅꯤꯅꯦꯍꯦ꯫ ꯑꯣ, ꯑꯣ꯫ ꯍꯩ, ꯉꯥꯏꯈꯣ꯫ ꯑꯗꯣ, ꯅꯆꯥꯅꯨꯄꯥꯗꯤ ꯍꯧꯒꯠꯈ꯭ꯔꯕ ꯖꯥꯠꯂꯥ? ꯃꯥꯗꯤ ꯑꯌꯨꯛ ꯉꯟꯇꯥ ꯍꯧꯒꯠꯂꯒ ꯋꯥꯀꯤꯡ ꯆꯠꯈ꯭ꯔꯦ, ꯃꯣꯏ ꯄꯥꯕꯨꯡ꯫ ꯍꯟꯕꯨ ꯍꯜꯂꯛꯑꯅꯤꯗ꯫ ꯐꯩ, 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 ꯐꯩ꯫ ꯍꯩ, ꯍꯛꯆꯥꯡꯕꯨ ꯅꯥꯗ ꯌꯦꯛꯇꯅ ꯊꯝꯒꯦ ꯍꯥꯏꯔꯕꯗꯤ ꯆꯥꯡ ꯅꯥꯏꯅ ꯑꯌꯨꯛꯇ ꯋꯥꯀꯤꯡ ꯆꯠꯄ, ꯍꯛꯆꯥꯡ ꯁꯥꯖꯦꯜ ꯇꯧꯕꯒꯤ ꯍꯩꯅꯕꯤ ꯊꯝꯒꯗꯕꯅꯤ ꯍꯥꯏꯅꯔꯤꯕꯅꯤꯅꯦꯍꯦ, ꯃꯃꯥ꯫ ꯑꯗꯨꯒ ꯑꯌꯨꯛꯀꯤ ꯑꯏꯪꯕ, ꯑꯁꯦꯡꯕ ꯅꯨꯡꯁꯤꯠ ꯍꯣꯟꯖꯤꯟꯕ, ꯍꯛꯆꯥꯡꯗ ꯐꯨꯍꯟꯕ, ꯃꯁꯤꯃꯨꯛ ꯐꯕ ꯂꯩꯇꯦ ꯍꯥꯏꯅꯔꯤꯕꯅꯤ꯫ ꯈꯪꯉꯦꯗꯅ? ꯍꯩ, ꯉꯥꯎꯁꯤꯟ ꯐꯩꯁꯤꯟꯅꯗ꯭ꯔꯤꯕꯁꯦ, ꯃꯁꯤꯃꯨꯛ ꯅꯨꯡꯉꯥꯏꯕ ꯑꯩꯗꯤ ꯂꯩꯇ꯭ꯔꯦꯍꯦ, ꯃꯃꯥ꯫ ꯍꯥꯏꯁꯨ ꯍꯥꯏꯕꯅꯤ, ꯃꯣꯏ ꯄꯥꯕꯨꯡ꯫ ꯏꯆꯥ ꯊꯥꯒꯠꯂꯤ ꯍꯥꯏꯒꯗ꯭ꯔꯥ? ꯐꯗꯤ ꯐꯩꯍꯦ ꯑꯩꯈꯣꯏꯒꯤ ꯏꯆꯥꯁꯦ꯫ ꯐꯩ, ꯐꯩ, ꯐꯩ꯫ ꯍꯤꯔꯝ ꯈꯨꯗꯤꯡꯃꯛꯇ ꯃꯁꯤꯃꯗꯤ ꯐꯠꯇꯦ ꯍꯥꯏꯅꯤꯡꯉꯥꯏ ꯍꯦꯛ ꯂꯩꯇꯦꯀꯣ꯫ ꯃꯗꯨꯗꯅꯤꯅꯦ, ꯉꯁꯤ ꯑꯩꯅ ꯏꯁꯨꯡ ꯏꯃꯥꯟꯅꯕꯁꯤꯡꯒꯤ ꯃꯃꯥꯡꯗ ꯉꯛ ꯀꯥꯏꯁꯤ ꯍꯥꯏꯒꯠꯇꯅ ꯆꯥꯎꯊꯣꯛꯅ ꯆꯠꯄ ꯉꯝꯂꯤꯕꯁꯦ꯫ ꯈꯨꯜꯁꯤꯗꯅꯦ, ꯂꯩꯔꯤꯕ ꯃꯤꯄꯨꯝ ꯈꯨꯗꯤꯡꯅ ꯃꯥꯕꯨ ꯅꯨꯡꯁꯤꯗꯕ ꯑꯃꯠꯇ ꯍꯦꯛ ꯌꯥꯎꯗꯦ꯫ ꯑꯃꯨꯛꯇꯣꯏꯕ ꯏꯆꯥꯅꯨꯄꯤ ꯄꯤꯒꯦ ꯍꯥꯏꯗꯅ, ꯑꯩꯅ ꯀꯔꯤꯃꯠꯇ ꯍꯣꯏ ꯃꯥꯏ ꯍꯥꯏꯗꯦ ꯍꯥꯏꯗꯅ ꯁꯥꯎꯅꯕ ꯌꯥꯎꯔꯤꯕꯅꯤꯅꯦ, ꯃꯣꯏ ꯄꯥꯕꯨꯡ꯫ ꯍꯥꯏ, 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 ꯍꯥꯏ꯫ ꯃꯗꯨꯃꯗꯤ ꯅꯆꯥꯒꯤ ꯋꯥ ꯇꯥꯗꯅꯗꯤ ꯍꯣꯌꯥ ꯐꯕ ꯍꯦꯛꯇ ꯌꯥꯗꯦꯀꯣ, ꯃꯃꯥ꯫ ꯍꯩ, ꯍꯣꯏ, ꯍꯣꯏ꯫ ꯍꯧꯖꯤꯛꯀꯤ ꯃꯇꯝꯁꯦ ꯍꯥꯟꯅꯒꯤ ꯊꯥꯏꯅ ꯅꯣꯏ ꯑꯩꯈꯣꯏꯒꯤ ꯍꯥꯛꯇꯛꯀꯤ ꯊꯥꯖ ꯌꯣꯟꯖꯕꯒꯤ ꯃꯇꯝꯗꯨ ꯅꯠꯇ꯭ꯔꯕꯅꯤꯅꯦ꯫ ꯌꯥꯝꯅ ꯂꯨꯔꯕꯅꯤꯀꯣ꯫ ꯍꯣ, ꯑꯗꯨꯅꯕꯨꯅꯦ, ꯃꯣꯏ ꯄꯥꯕꯨꯡ, ꯑꯩꯁꯨ ꯍꯥꯏꯔꯛꯂꯤꯕꯁꯤꯡꯗꯣ ꯍꯣꯏ ꯍꯥꯏꯅ ꯑꯃꯠꯇ ꯍꯥꯏꯖꯗꯦꯀꯣ꯫ ꯏꯆꯥꯅ ꯑꯄꯥꯝꯕ ꯇꯧꯖꯁꯅꯨ ꯍꯥꯏꯗꯅ꯫ ꯑꯗꯨꯕꯨ, ꯃꯃꯥ, ꯂꯨꯔꯤꯕ ꯑꯃꯅ, ꯃꯥꯗꯤ ꯅꯣꯡꯃꯇ ꯀꯨꯝꯍꯩ ꯍꯔꯥꯎ ꯑꯃꯗ ꯀꯣꯏꯕ ꯂꯪꯕ ꯆꯠꯄꯁꯨ ꯎꯗꯦ꯫ ꯍꯥ? ꯆꯨꯝꯃꯤꯅꯦ꯫ ꯃꯥꯒꯤ ꯑꯣꯐꯤꯁꯀꯤ ꯊꯕꯛ ꯆꯠꯂꯤꯕꯁꯤꯗꯒꯤ ꯍꯦꯟꯅ ꯃꯄꯥꯟ ꯏꯄꯥꯟ ꯊꯣꯛꯇꯨꯅ ꯃꯁꯨꯡ ꯃꯃꯥꯟꯅꯕꯒ ꯂꯣꯏꯅꯕꯁꯨ ꯎꯗꯦ꯫ ꯃꯁꯤꯗꯅꯤꯅꯦ ꯑꯩꯅ ꯋꯥꯔꯤꯁꯦ꯫ ꯑꯗꯨꯒꯤꯗꯤ ꯃꯣꯏ ꯄꯥꯕꯨꯡ, ꯃꯥꯅ ꯉꯝꯗ꯭ꯔꯒꯅ ꯃꯃꯥ ꯃꯄꯥ ꯑꯩꯈꯣꯏ ꯂꯩꯔꯤꯁꯤꯗꯤ ꯏꯆꯥꯒꯤꯗꯃꯛ꯫ ꯇꯨ, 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 ꯍꯥꯏꯅꯔꯤꯉꯩꯗ ꯃꯌꯥ ꯑꯉꯧꯕꯁꯦ ꯏꯈꯤ ꯈꯤꯒꯠꯇꯅ ꯊꯣꯡꯒꯥꯟꯗ ꯆꯪꯂꯛꯑꯦ ꯇꯨ꯫ ꯏꯃꯥꯒꯤ ꯏꯕꯨꯡꯉꯣ, ꯏꯆꯥ ꯍꯜꯂꯛꯑꯦꯗꯅ꯫ ꯍꯣꯏ, ꯏꯃꯥ꯫ ꯑꯗꯨ ꯏꯃꯥ, ꯑꯩꯈꯣꯏꯒꯤ ꯆꯥꯛ ꯊꯣꯡꯈ꯭ꯔꯕ꯭ꯔꯥ? ꯊꯣꯡꯗ꯭ꯔꯤꯅꯦ꯫ ꯑꯩ, ꯏꯕꯨꯡꯉꯣ, ꯆꯥꯛꯇꯣ ꯉꯁꯤꯗꯤ ꯅꯪ ꯍꯦꯛ ꯊꯣꯡꯗꯣꯛꯂꯣ ꯀꯣ꯫ ꯅꯃꯥꯁꯨ ꯅꯅꯦ ꯇꯣꯝꯕꯤ ꯈꯣꯏꯒꯤ ꯎꯁꯣꯞꯀꯤ ꯏꯟꯁꯥꯡ ꯅꯥꯄꯤ ꯁꯦꯝ ꯁꯥꯕꯗꯣ ꯌꯥꯎꯔꯨꯅꯤ ꯍꯥꯏꯕꯅꯤ꯫ ꯑꯣ꯫ ꯑꯗꯨꯒ ꯏꯄꯥꯁꯨ ꯑꯁ꯭ꯋꯥꯏ ꯐꯥꯎꯕꯗꯪ ꯆꯠꯂꯨꯔꯒ ꯎꯁꯣꯞ ꯌꯥꯎꯒꯗꯕꯅꯤꯅ ꯆꯥꯛꯇꯣ ꯅꯪ ꯅꯇꯣꯝꯇꯒꯤ ꯇꯥꯔꯅꯤ꯫ ꯑꯗꯨꯅ ꯅꯪ ꯊꯣꯡꯗꯣꯛꯑꯣꯀꯣ꯫ ꯍꯣꯏ ꯄꯥꯕꯨꯡ, ꯑꯗꯨ ꯑꯣꯏꯔꯒꯅ ꯅꯆꯥꯅ ꯍꯦꯛ ꯊꯣꯡꯂꯒ ꯂꯣꯏꯔꯦ꯫ ꯍꯣꯏ, ꯍꯣꯏ, ꯍꯣꯏ꯫ ꯉꯁꯤꯗꯤ ꯑꯣꯐꯤꯁ ꯈꯔ ꯉꯟꯅ ꯀꯥꯔꯛꯎꯗꯅ ꯍꯥꯏꯕꯗꯨꯗ ꯈꯔ ꯉꯟꯅ ꯆꯠꯅꯤꯡꯗꯧꯕꯅꯦ ꯄꯥꯕꯨꯡ꯫ ꯏꯕꯨꯡꯉꯣ, ꯍꯦꯟꯖꯥꯡꯗꯨꯗꯤ ꯆꯥꯛꯈꯨꯝꯗ ꯂꯩꯔꯤꯕ ꯃꯅꯥ ꯃꯁꯤꯡ, ꯍꯋꯥꯏ ꯆꯦꯡꯋꯥꯏꯁꯤꯡ ꯑꯗꯨꯗꯒꯤ ꯅꯪꯅ ꯆꯥꯅꯤꯡꯕ ꯀꯔꯤꯅꯣ ꯍꯦꯛ ꯌꯦꯡꯉꯒ ꯊꯣꯡꯉꯨꯀꯣ꯫ ꯍꯣꯏ, ꯏꯃꯥ꯫ ꯏꯄꯥꯒꯤ ꯕꯁꯟꯇ꯫ ꯄꯥꯕꯨꯡ꯫ ꯌꯦꯡꯉꯣꯏ, ꯏꯄꯥꯅ ꯍꯥꯏꯒꯗꯕꯗꯤ ꯅꯊꯛ ꯊꯣꯡꯕ ꯑꯣꯐꯤꯁꯥꯔꯁꯤꯡꯅ ꯍꯥꯏꯕ ꯏꯟꯒꯗꯕꯅꯤꯀꯣ꯫ ꯍꯣꯏ, ꯄꯥꯕꯨꯡ꯫ ꯇꯧꯔꯤꯕ ꯅꯊꯧꯗꯨ ꯁꯣꯏꯗꯅꯕ, ꯃꯤꯅ ꯋꯥ ꯉꯥꯡꯗꯅꯕ ꯃꯇꯝ ꯆꯨꯞꯄꯗ ꯍꯣꯠꯅꯒꯗꯕꯅꯤ꯫ ꯄꯥꯕꯨꯡ꯫ ꯌꯦꯡꯉꯣꯏ, ꯅꯪꯅ ꯐꯪꯂꯤꯕ ꯇꯣꯂꯣꯞꯇꯣ ꯂꯦꯝꯅ ꯐꯪꯕ ꯇꯣꯂꯣꯞ ꯅꯠꯇꯦꯅꯦꯍꯦ꯫ ꯄꯥꯕꯨꯡ꯫ ꯂꯩꯕꯥꯛꯀꯤꯅꯤ, ꯃꯤꯌꯥꯝꯒꯤꯅꯤ꯫ ꯃꯗꯨ ꯈꯟꯅ ꯊꯃꯣꯏ ꯁꯦꯡꯅ ꯀꯠꯊꯣꯛꯄꯒ ꯂꯣꯏꯅꯅ ꯊꯋꯥꯏ ꯍꯛꯆꯥꯡ ꯌꯥꯎꯅ ꯅꯊꯧꯗ ꯄꯨꯛꯅꯤꯡ ꯆꯪꯅ ꯍꯣꯠꯅꯒꯗꯕꯅꯤꯀꯣ, ꯏꯕꯨꯡꯉꯣ꯫ ꯍꯣꯏ, ꯄꯥꯕꯨꯡ꯫ ꯅꯣꯏ ꯄꯥꯕꯨꯡꯅ ꯍꯥꯏꯔꯤꯕꯁꯤꯡꯁꯦ ꯅꯪ ꯈꯪꯂꯦꯗꯅ, ꯏꯃꯥꯒꯤ ꯏꯕꯨꯡꯉꯣ꯫ ꯍꯣꯏ, ꯏꯃꯥ꯫ ꯅꯆꯥ ꯄꯨꯝꯅꯃꯛ ꯈꯪꯖꯔꯦ꯫ ꯄꯥꯕꯨꯡ ꯑꯃꯗꯤ ꯏꯃꯥꯅ ꯇꯥꯛꯄꯤꯕ ꯌꯥꯊꯪ ꯅꯆꯥ ꯈꯛ ꯀꯥꯎꯖꯗꯦ꯫ ꯏꯃꯥ ꯄꯥꯕꯨꯡ ꯑꯅꯤꯒꯤ ꯌꯥꯊꯪꯇꯕꯨ ꯃꯤꯀꯨꯞ ꯈꯨꯗꯤꯡ ꯉꯥꯛꯅ ꯆꯠꯄ ꯉꯝꯕ ꯑꯣꯏꯖꯒꯦ, ꯏꯃꯥ꯫ ꯑꯗꯨꯅꯤ, ꯑꯗꯨꯅꯤ, ꯑꯗꯨꯅꯤ꯫ ꯏꯆꯥꯁꯤꯗꯤ ꯃꯃꯥ ꯃꯄꯥꯒꯤ ꯌꯥꯊꯪ ꯉꯥꯛꯅ ꯆꯠꯂꯤꯕ ꯃꯆꯥꯗꯣ ꯊꯕꯛ ꯊꯧꯔꯝ ꯈꯨꯗꯤꯡꯃꯛꯇ ꯃꯥꯏ ꯄꯥꯛꯀꯗꯕꯅꯤ꯫ ꯍꯣꯏ, ꯄꯥꯕꯨꯡ꯫ ꯑꯍꯜ ꯑꯣꯏꯔꯕ ꯅꯃꯥꯒ ꯑꯩꯒꯅ ꯍꯤꯡꯂꯤꯕꯁꯦ ꯀꯅꯥꯒꯤ ꯃꯪꯂꯥꯟꯗꯅꯣ ꯍꯥꯏꯕ ꯅꯪ ꯈꯪꯅ ꯆꯠꯀꯗꯕꯅꯤꯀꯣ, ꯕꯁꯟꯇ꯫ ꯄꯥꯕꯨꯡ, ꯅꯆꯥ ꯈꯪꯖꯩꯌꯦ꯫ ꯐꯔꯦ, ꯐꯔꯦ꯫ ꯑꯗꯣ ꯅꯪꯒꯤ ꯊꯕꯛꯁꯨ ꯊꯦꯡꯈ꯭ꯔꯅꯤ, ꯆꯥꯛꯇꯣ ꯊꯣꯡꯅꯅꯕ ꯇꯧꯖꯔꯨꯔꯣ꯫ ꯍꯣꯏ, ꯄꯥꯕꯨꯡ꯫ ꯏꯕꯨꯡꯉꯣ, ꯑꯗꯨꯗꯤꯅꯦ, ꯏꯃꯥꯁꯨ ꯆꯠꯅꯕ ꯇꯧꯒꯦ꯫ ꯅꯪꯅ ꯆꯠꯂꯝꯗꯥꯏꯗꯅꯦ, ꯊꯣꯡ ꯊꯤꯡꯕꯗꯤ ꯀꯥꯎꯔꯝꯒꯅꯨꯀꯣ, ꯏꯕꯨꯡꯉꯣ꯫ ꯀꯥꯎꯔꯣꯏꯌꯦ, ꯏꯃꯥ꯫ ꯍꯥꯏ, ꯖꯤꯕꯟ, ꯂꯥꯛꯑꯣ, ꯂꯥꯛꯑꯣ, ꯂꯥꯛꯑꯣ꯫ ꯍꯣꯏ, ꯄꯥꯕꯨꯡ꯫ ꯑꯩꯁꯨ ꯀꯨꯏꯔꯛꯀꯗꯕ ꯅꯠꯇꯦ꯫ ꯂꯥꯛꯑꯣ, ꯊꯣꯛꯃꯤꯟꯅꯈ꯭ꯔꯁꯤ, ꯂꯥꯛꯑꯣ꯫ ꯍꯣꯏ, ꯍꯣꯏ꯫ ꯀꯔꯤꯒꯤꯅꯣ ꯑꯩꯒꯤ ꯋꯥꯈꯜ, ꯊꯃꯣꯏꯁꯤꯅ ꯑꯁꯨꯛ ꯌꯥꯝꯅ ꯃꯊꯨꯝ ꯃꯔꯥꯡ ꯍꯧꯔꯤꯕ, ꯂꯥꯡꯇꯛꯅꯔꯤꯕ? ꯑꯣꯐꯤꯁ ꯁꯨꯇꯤ ꯑꯣꯏꯔꯒ ꯑꯩꯅ ꯂꯩꯇꯥꯗ꯭ꯔꯤꯕꯁꯤꯅ ꯀꯔꯤꯒꯤ? ꯑꯗꯨꯒ ꯕꯤꯅꯥꯅ ꯑꯣꯐꯤꯁ ꯀꯥꯔꯛꯇ꯭ꯔꯒ ꯑꯩꯅ ꯑꯁꯨꯛ ꯌꯥꯝꯅ ꯋꯥꯔꯤꯕꯁꯤꯅ ꯀꯔꯤꯒꯤ? ꯃꯁꯤꯕꯨ ꯅꯨꯡꯁꯤꯕ ꯍꯥꯏꯕꯗꯨꯔꯥ? ꯑꯄꯥꯝ ꯅꯨꯡꯁꯤꯒꯤ ꯏꯊꯛ ꯏꯄꯣꯝ ꯍꯧꯔꯛꯄ ꯍꯥꯏꯕꯗꯨꯔꯥꯅꯦ? ꯊꯃꯣꯏꯁꯤꯅ ꯑꯁꯨꯛ ꯌꯥꯝꯅ ꯄꯥꯡꯗ꯭ꯔꯤꯕ, ꯁꯣꯜꯂꯤꯕꯁꯤꯅ ꯀꯔꯤꯒꯤ? ꯕꯤꯅꯥ, ꯑꯩꯗꯤꯅꯦ, ꯑꯍꯥꯟꯕꯗꯗꯤ ꯅꯪꯁꯦ ꯗꯣꯛꯇꯔ ꯑꯣꯏꯔꯕꯣꯏ ꯅꯤꯡꯂꯨꯔꯦ꯫ ꯑꯗꯨꯒꯗꯤ ꯑꯗꯨꯒꯗꯤ ꯀꯩꯗꯧꯔꯕ? ꯑꯗꯨꯒꯗꯤ ꯅꯔꯁ ꯑꯣꯏꯔꯝꯕꯒꯤ ꯋꯥꯅꯤꯗꯅ꯫ ꯑꯣ, ꯑꯁ, ꯑꯣꯟꯊꯣꯛꯅ ꯏꯀꯥꯏꯖꯔꯦꯗ꯫ ꯑꯗꯨꯕꯨꯗꯤ ꯗꯗꯥꯁꯨꯅꯤ꯫ ꯑꯩꯅ ꯃꯐꯝꯁꯤꯗ ꯇ꯭ꯔꯥꯟꯁꯐꯔ ꯂꯥꯛꯄꯒꯤ ꯑꯍꯥꯟꯕ ꯑꯣꯐꯤꯁ ꯀꯥꯔꯛꯄ ꯅꯨꯃꯤꯠꯇꯨꯗꯅꯦ, ꯁꯥꯔ ꯍꯥꯏꯅ ꯀꯧꯒꯗꯕ ꯈꯖꯤꯛꯇ ꯋꯥꯠꯄꯅꯦ꯫ ꯑꯗꯨꯒꯗꯤ ꯃꯦꯜ ꯍꯦꯜꯊ ꯋꯥꯔꯀꯔ ꯑꯣꯏꯔꯝꯕꯒꯤ ꯋꯥꯅꯦ꯫ ꯑꯗꯨꯗꯤ ꯑꯩꯈꯣꯏ ꯑꯅꯤꯁꯤ ꯇ꯭ꯔꯣ ꯆꯠꯅꯔꯦꯅꯦꯀꯣ꯫ ꯍꯣꯏ꯫ ꯑꯗꯣ ꯉꯥꯏꯈꯣꯅꯦ꯫ ꯁꯛ ꯐꯖꯔꯒꯕꯨ ꯗꯣꯛꯇꯔ ꯍꯦꯛꯇ ꯑꯣꯏꯅꯕ꯭ꯔꯥꯅꯦ? ꯗꯣꯛꯇꯔ ꯑꯌꯥꯝꯕ ꯃꯁꯛ ꯐꯖꯩꯗꯅ꯫ ꯁꯛ ꯐꯖꯕ ꯃꯤꯗꯤ ꯇꯣꯉꯥꯟꯕ ꯃꯒꯨꯟ ꯑꯃ ꯆꯦꯟꯕꯅꯤ꯫ ꯇꯧꯊꯣꯔꯛꯄ ꯈꯨꯗꯤꯡ ꯏꯄꯛꯇ ꯄꯛꯆꯩ꯫ ꯍꯥ? ꯅꯪꯁꯨ ꯑꯗꯨꯝ ꯃꯉꯥꯏꯌꯦꯕ꯫ ꯆꯥꯎꯗꯝ ꯁꯥꯡꯗꯝ ꯉꯧꯔꯣꯛ ꯍꯦꯛ ꯉꯧꯔꯗꯅ꯫ ꯑꯣꯟꯅꯔꯦꯀꯣ, ꯗꯗꯥꯒꯤ ꯋꯥꯈꯜꯗꯣ꯫ ꯃꯄꯥꯟ ꯊꯣꯡꯗ ꯐꯖꯕ ꯉꯥꯛꯇꯅ ꯄꯨꯛꯆꯦꯜ ꯁꯦꯡꯂꯝꯒꯅꯤ ꯍꯥꯏꯅꯁꯨ ꯊꯥꯖꯕꯤꯔꯨꯅꯨ꯫ ꯃꯄꯥꯟ ꯊꯣꯡ ꯐꯖꯗ꯭ꯔꯒꯁꯨ ꯃꯅꯨꯡꯗꯗꯤ ꯃꯒꯨꯟ ꯌꯥꯝꯅ ꯆꯦꯟꯕꯁꯨ ꯂꯩꯕꯅꯦ꯫ ꯃꯤꯅ ꯍꯥꯏꯅꯩ, ꯆꯝꯄ꯭ꯔꯥ ꯃꯁꯛ ꯊꯤꯖꯔꯕꯁꯨ ꯃꯒꯨꯟ ꯌꯥꯝꯅ ꯂꯩꯕ ꯍꯩꯅꯤ ꯍꯥꯏꯅ꯫ ꯆꯨꯝꯗ꯭ꯔꯅꯦ? ꯍꯣꯏꯗ, ꯑꯗꯨꯕꯨꯗꯤ ꯃꯄꯥꯟ ꯊꯣꯡꯗ ꯀꯛ ꯀꯛ ꯂꯥꯎꯕ ꯇꯤꯡꯈꯪꯅ ꯌꯣꯝꯕ ꯊꯩꯕꯣꯡ, ꯃꯅꯨꯡꯗ ꯊꯨꯝꯂꯕ ꯍꯥꯎꯔꯕ ꯍꯩ ꯃꯇꯨꯝ ꯃꯇꯨꯝ ꯌꯥꯎꯏꯀꯣ꯫ ꯇꯧꯕꯒꯤꯕꯨꯗꯤ ꯗꯣꯛꯇꯔ ꯃꯁꯛ ꯐꯖꯕꯕꯨꯗꯤꯅꯦ, ꯅꯔꯁ ꯃꯁꯛ ꯐꯖꯕꯅ ꯍꯦꯟꯅ ꯐꯩꯗ꯫ ꯑꯦ, ꯀꯔꯤꯒꯤ? ꯑꯣ, ꯃꯁꯛ ꯐꯖꯕ ꯅꯔꯁꯅꯅꯦ, ꯑꯅꯥꯕ ꯁꯦꯕꯥ ꯇꯧꯔꯕꯗꯤ ꯑꯅꯥꯕꯒꯤ ꯋꯥꯈꯜ ꯅꯨꯡꯉꯥꯏ, ꯑꯅꯥꯕ ꯊꯨꯅ ꯐꯩꯗꯅ ꯍꯥꯏꯅꯔꯤꯕꯗꯨꯗꯤ꯫ ꯑꯗꯨꯅ ꯅꯪꯗꯤ ꯅꯔꯁ ꯑꯣꯏꯕꯅ ꯍꯦꯟꯅ ꯐꯩꯗ꯫ ꯗꯗꯥ, ꯅꯪꯁꯦ ꯊꯥꯖꯗꯅ ꯋꯥ ꯉꯥꯡꯕ ꯌꯥꯝꯅ ꯍꯩ꯫ ꯑꯩꯕꯨ? ꯑꯩꯗꯤ ꯁꯨꯃꯥꯏꯅ ꯍꯩꯔꯝꯒꯅꯤ ꯍꯥꯏꯕ ꯁꯨꯡꯊꯥ ꯍꯦꯛ ꯊꯥꯖꯗꯦ꯫ ꯑꯁꯦꯡꯕꯅꯤ ꯕꯤꯅꯥ꯫ ꯅꯪꯗꯤ ꯅꯁꯛ ꯐꯖꯩ, ꯔꯥꯁꯤ ꯂꯩ, ꯅꯒꯨꯟꯁꯨ ꯂꯩ꯫ ꯌꯦꯡꯕꯗꯅꯦ, ꯑꯋꯥꯠꯄ ꯑꯃꯠꯇ ꯂꯩꯇꯦ꯫ ꯏꯁ, ꯌꯥꯝꯅ ꯊꯥꯒꯠꯄꯤꯔꯦꯗ꯫ ꯑꯗꯨꯅ ꯂꯣꯏꯔꯕꯣ? ꯂꯣꯏꯗ꯭ꯔꯤꯌꯦ꯫ ꯍꯥ? ꯂꯣꯏꯗ꯭ꯔꯤ ꯍꯥꯏꯕ? ꯅꯪꯗꯤ ꯋꯥꯉꯥꯡ ꯁꯉꯥꯡꯁꯨ ꯅꯨꯡꯁꯤ, ꯃꯤꯅ ꯇꯥꯅꯤꯡꯕ ꯄꯣꯛꯏ꯫ ꯏꯪ ꯇꯞꯄꯤ, ꯅꯁꯥꯁꯨ ꯅꯥꯜꯂꯤ, ꯂꯥꯏꯔꯤꯛꯁꯨ ꯍꯩ, ꯑꯗꯨꯒ ꯑꯆꯧ ꯑꯁꯥꯡꯅꯁꯨ ꯆꯥꯜꯂꯤꯗꯣ꯫ ꯅꯍꯥꯛꯀꯨꯝꯕꯤ ꯑꯃꯕꯨꯅꯦ, ꯑꯩꯈꯣꯏꯒꯤ ꯂꯣꯌꯥꯂꯝꯁꯤꯗ ꯅꯔꯁ ꯑꯣꯏꯅ ꯊꯥꯕꯤꯔꯛꯄꯁꯦ ꯑꯩꯈꯣꯏꯗꯤ ꯂꯥꯏꯕꯛ ꯌꯥꯝꯅ ꯐꯕꯅꯤ꯫ ꯗꯗꯥꯅ ꯍꯥꯏꯔꯤꯕꯁꯤꯡꯗꯣ ꯂꯣꯏꯅ ꯂꯥꯜꯂꯦ꯫ ꯁꯛ ꯐꯖꯩ ꯍꯥꯏꯔꯗꯤ ꯑꯩ ꯍꯌꯦꯡ ꯃꯈꯩꯗꯤ ꯑꯣꯐꯤꯁꯀ ꯑꯃꯠꯇ ꯀꯥꯔꯛꯑꯔꯣꯏ꯫ ꯊꯕꯛ ꯇꯣꯛꯀꯦꯁꯨ ꯇꯣꯛꯆꯁꯅꯨ꯫ ꯐꯖꯗꯦꯗ꯫ ꯑꯩꯅ ꯌꯦꯡꯕ ꯍꯩꯇꯗꯨꯅ ꯇꯧꯕꯅꯦꯕ꯫ ꯁꯛ ꯐꯖꯔꯒꯕꯨ ꯍꯧꯖꯤꯛ ꯐꯥꯎꯕ ꯂꯩꯁꯥꯗꯨꯅ ꯂꯩꯈꯤꯒꯗ꯭ꯔꯣ? ꯅꯠꯇ꯭ꯔꯣ? ꯍꯣꯏꯅꯦ꯫ ꯑꯗꯣ ꯗꯗꯥ, ꯅꯍꯥꯛꯁꯦ ꯑꯍꯥꯟꯕꯗꯗꯤ ꯃꯤꯉꯣꯟꯗꯒ ꯍꯥꯏꯖ ꯅꯣꯟꯖꯕ, ꯋꯥ ꯉꯥꯡꯕ ꯉꯝꯗꯕ ꯑꯣꯏꯅ ꯎꯔꯝꯃꯦ꯫ ꯑꯗꯨꯒ ꯍꯧꯖꯤꯛꯇꯤꯅꯦ, ꯀꯛ ꯀꯛ ꯂꯥꯎꯅ ꯍꯦꯛ ꯎꯔꯛꯑꯦ ꯍꯥꯏꯕ꯫ ꯑꯗꯨꯗꯤ ꯅꯪꯅ ꯆꯝꯄ꯭ꯔꯥ ꯃꯁꯛ ꯊꯤꯕꯗꯣ ꯑꯣꯏꯔꯣ꯫ ꯑꯗꯨꯒ ꯑꯩꯅ ꯌꯦꯡꯕꯗ ꯀꯛ ꯀꯛ ꯂꯥꯎꯕ, ꯃꯅꯨꯡꯗ ꯍꯥꯎꯔꯕ ꯊꯨꯝꯂꯕ ꯍꯩ ꯌꯥꯎꯕ ꯊꯩꯕꯣꯡꯗꯣ ꯑꯗꯨ ꯑꯩ ꯑꯣꯏꯔꯒꯦ꯫ ꯑꯗꯨ ꯑꯣꯏꯔꯗꯤ ꯃꯥꯟꯅꯔꯦꯗꯅ꯫ ꯑꯗꯨ ꯑꯣꯏꯔꯗꯤ ꯃꯥꯟꯅꯔꯦ꯫ ꯑꯗꯣ ꯗꯗꯥ, ꯗꯗꯥꯗꯤ ꯑꯣꯐꯤꯁ ꯅꯛꯄꯁꯦ ꯌꯥꯝ ꯅꯨꯡꯉꯥꯏꯖꯔꯝꯅꯤꯕꯣ꯫ ꯅꯨꯡꯉꯥꯏ꯫ ꯌꯨꯝ ꯅꯛꯄꯒꯤ ꯋꯥꯗ ꯅꯠꯇꯅ ꯅꯪꯒ ꯊꯦꯡꯅꯕ ꯐꯪꯕꯁꯦ, ꯃꯁꯤꯗꯒꯤ ꯍꯦꯟꯅ ꯅꯨꯡꯉꯥꯏꯕ ꯑꯃ ꯑꯩꯗꯤ ꯂꯩꯇꯦ꯫ ꯑꯗꯨꯕꯨꯗꯤ ꯑꯩꯁꯨꯅꯤ ꯗꯗꯥ꯫ ꯍꯥ? ꯂꯣꯌꯥꯂꯝꯁꯤꯗꯒꯤ ꯃꯕꯨꯛ ꯃꯄꯥꯎ ꯌꯥꯝꯅ ꯐꯕ, ꯄꯨꯛꯆꯦꯜ ꯁꯦꯡꯕ ꯗꯗꯥꯒ ꯊꯦꯡꯅꯍꯟꯕꯁꯦ ꯑꯩꯁꯨ ꯌꯥꯝ ꯆꯥꯎꯊꯣꯛꯆꯔꯤꯕꯅꯦ꯫ ꯃꯈꯣꯏꯒꯤ ꯌꯨꯝꯗꯨꯕꯨ ꯀꯗꯥꯏꯗ ꯑꯣꯏꯔꯕꯖꯥꯠꯅꯣ? ꯃꯥꯅꯗꯤ ꯈꯣꯡꯅꯥꯡ ꯃꯈꯣꯡ ꯁ꯭ꯋꯥꯏꯗꯅꯤ ꯍꯥꯏꯕꯅꯤ꯫ ꯑꯁ, ꯍꯪꯒꯗꯕ ꯃꯤꯁꯨ ꯑꯃꯠꯇ ꯂꯥꯛꯄ ꯎꯗꯦ꯫ ꯀꯅꯥꯗꯅꯣ ꯑꯩꯅ ꯍꯪꯒꯗꯕꯁꯤꯕꯣ? ꯀꯅꯥꯅꯣꯅꯦ ꯑꯥꯗ ꯂꯦꯞꯂꯤꯕꯁꯤꯕꯣ? ꯃꯥꯒꯤꯁꯤꯕꯨ ꯀꯅꯥꯒꯨꯝꯕ ꯑꯃꯒꯤ ꯌꯨꯝ ꯊꯤꯔꯛꯄꯁꯨ ꯃꯥꯜꯂꯤ꯫ ꯑꯦ, ꯃꯁꯤꯕꯨ ꯕꯤꯅꯥ ꯅꯠꯇ꯭ꯔꯅꯦ? ꯃꯥꯅꯤꯗ꯫ ꯑꯣꯟꯊꯣꯛꯅ ꯊꯥꯖꯗꯅ ꯅꯨꯃꯤꯗꯥꯡ ꯋꯥꯏꯔꯝꯁꯤꯗ ꯀꯗꯥꯏꯗ ꯆꯠꯂꯨꯔꯤꯕꯖꯥꯠꯅꯣ? ꯑꯩ ꯍꯦꯛꯇ ꯀꯧꯔꯒꯦ꯫ ꯕꯤꯅꯥ! ꯕꯤꯅꯥ! ꯕꯤꯅꯥ ꯅꯠꯇ꯭ꯔꯣ? ꯑꯦ, ꯃꯥꯅꯦ ꯗꯗꯥ, ꯑꯩ ꯕꯤꯅꯥꯅꯦ꯫ ꯑꯦ, ꯅꯠꯇꯦ, ꯅꯪꯕꯨ ꯅꯨꯃꯤꯗꯥꯡ ꯋꯥꯏꯔꯝꯁꯤꯗ ꯀꯗꯥꯏꯗ ꯆꯠꯂꯨꯕꯅꯣ? ꯂꯥꯛꯑꯣ, ꯆꯪꯁꯤꯜꯂꯛꯑꯣ꯫ ꯑꯩꯒꯤ ꯌꯨꯝꯁꯤꯗꯅꯦ꯫ ꯑꯁ, ꯑꯩꯗꯤ ꯗꯗꯥꯒꯤ ꯌꯨꯝ ꯊꯤꯕꯗ ꯀꯌꯥꯝ ꯋꯥꯏ ꯈꯪꯕ꯭ꯔꯥ? ꯑꯩꯅ ꯅꯪꯉꯣꯟꯗ ꯈꯣꯡꯅꯥꯡꯁꯤꯒꯤ ꯍꯦꯛ ꯊꯪꯅꯕ ꯃꯅꯤꯡꯗꯅꯦꯅ ꯍꯥꯏꯔꯤꯗꯨꯕꯨ꯫ ꯑꯦ, ꯀꯔꯤꯅꯣ ꯅꯪꯅ ꯕꯦꯒ ꯑꯆꯧꯕ ꯑꯃ ꯌꯥꯜꯂꯤꯗꯨꯅ ꯀꯔꯤꯒꯤꯅꯣ? ꯐꯤꯔꯣꯜꯅꯦ ꯗꯗꯥ꯫ ꯑꯩ ꯄꯨꯟꯁꯤꯁꯤꯃꯒꯤ ꯑꯣꯏꯅ ꯗꯗꯥꯒꯤ ꯅꯥꯛꯇ ꯂꯩꯔꯒꯦꯅ ꯌꯨꯝ ꯊꯥꯗꯣꯛꯇꯨꯅ ꯂꯥꯛꯂꯕꯅꯤ꯫ ꯕꯤꯅꯥ꯫ ꯍꯥꯏꯕꯤꯌꯨ ꯗꯗꯥ, ꯅꯪ ꯑꯩꯕꯨ ꯂꯧꯁꯤꯟꯕ ꯉꯝꯂꯔꯣꯏꯗ꯭ꯔꯣ? ꯀꯔꯤꯅꯣ? ꯀꯔꯤꯅꯣ ꯅꯪꯅ ꯍꯥꯏꯔꯤꯕꯗꯨꯕꯣ? ꯅꯪꯅ ꯉꯁꯤ ꯊꯥꯡꯗꯣꯔꯛꯂꯤꯕ ꯈꯣꯡꯊꯥꯡ ꯑꯁꯦ ꯑꯩꯒꯤꯗꯃꯛꯇꯗꯤ ꯈ꯭ꯋꯥꯏꯗꯒꯤ ꯂꯥꯏꯕꯛ ꯐꯕꯅꯤ, ꯕꯤꯅꯥ꯫ ꯋꯥꯅ ꯉꯥꯏꯖꯔꯛꯄ ꯄꯨꯟꯁꯤꯒꯤ ꯑꯔꯦꯞꯄ, ꯑꯅꯤꯡꯕ ꯄꯥꯟꯗꯝ ꯑꯃꯕꯨ ꯈꯪꯍꯧꯗꯅ ꯃꯤꯀꯨꯞ ꯑꯁꯤꯗ ꯊꯥꯖꯗꯅ ꯐꯪꯂꯕꯗ ꯑꯩꯕꯨ ꯀꯞꯀꯗ꯭ꯔꯥ, ꯅꯣꯛꯀꯗ꯭ꯔꯥ? ꯃꯪꯒ ꯆꯞ ꯃꯥꯟꯅꯕꯁꯤꯗ ꯑꯩ ꯍꯥꯏꯐꯝ ꯈꯪꯗꯕꯒꯤ ꯋꯥꯅꯤ꯫ ꯗꯗꯥ, ꯃꯁꯦ ꯃꯪ ꯅꯠꯇꯤꯌꯦ, ꯇꯥꯏꯕꯪꯅꯦ, ꯇꯥꯏꯕꯪ꯫ ꯇꯥꯏꯕꯪꯁꯤꯅ ꯃꯪꯂꯥꯟ ꯑꯣꯏꯔꯝꯗꯨꯅ ꯃꯪꯐꯥꯎꯅꯈꯤꯗꯕ ꯊꯣꯛꯂꯒꯅ ꯀꯝꯗꯧꯕ? ꯗꯗꯥ, ꯗꯗꯥꯅꯗꯤ ꯑꯩꯈꯣꯏ ꯑꯅꯤꯒꯤ ꯅꯨꯡꯁꯤꯕꯗꯤ ꯃꯇꯝ ꯄꯨꯝꯕꯗ ꯃꯪꯂꯥꯟꯁꯨ ꯇꯥꯏꯕꯪꯁꯨ ꯑꯃꯠꯇꯅꯤ ꯍꯥꯏꯕꯗꯥꯏꯅꯦ? ꯈꯪꯗ꯭ꯔꯦꯗ ꯕꯤꯅꯥ꯫ ꯃꯤꯀꯨꯞ ꯈꯨꯗꯤꯡ ꯁꯛꯂꯣꯟ ꯍꯣꯡꯕ ꯑꯩꯒꯤ ꯄꯨꯟꯁꯤ ꯈꯣꯡꯆꯠꯁꯤꯗ ꯀꯔꯤꯕꯨ ꯊꯣꯛꯂꯒꯕ? ꯄꯥꯏ ꯏꯕꯨꯡꯉꯣ, ꯕꯁꯟꯇ꯫ ꯄꯥꯕꯨꯡ꯫ ꯀꯅꯥꯅꯣꯅꯦ ꯅꯪꯒ ꯋꯥꯔꯤ ꯁꯥꯟꯅꯔꯤꯗꯨꯕꯣ? ꯄꯥꯕꯨꯡ, ꯑꯩꯒꯤ ꯃꯤꯡ ꯕꯤꯅꯥ ꯀꯧꯋꯦ꯫ ꯕꯤꯅꯥ? ꯑꯩ ꯏꯃꯥ ꯄꯥꯕꯨꯡꯒꯤ ꯅꯥꯛꯇ ꯂꯩꯗꯨꯅ ꯏꯃꯥ ꯑꯃꯗꯤ ꯄꯥꯕꯨꯡꯕꯨ ꯁꯦꯕꯥ ꯇꯧꯖꯔꯒꯦ ꯈꯟꯅ ꯂꯥꯛꯂꯕꯅꯤ꯫ ꯅꯃꯧꯕꯨ ꯂꯧꯁꯤꯟꯕꯤꯌꯣ ꯄꯥꯕꯨꯡ, ꯅꯃꯧ ꯈꯨꯔꯨꯝꯖꯔꯤ꯫ ꯌꯥꯔꯦ, ꯌꯥꯔꯦ, ꯌꯥꯔꯦ꯫ ꯍꯧꯒꯠꯂꯣ, ꯍꯧꯒꯠꯂꯣ, ꯍꯧꯒꯠꯂꯣ꯫ ꯌꯥꯔꯦ꯫ ꯏꯃꯧꯒꯤ ꯋꯥꯈꯜꯅꯕꯨ ꯑꯗꯨ ꯌꯧꯔꯕꯗꯤ ꯑꯩꯈꯣꯏꯒꯤꯗꯤ ꯀꯔꯤꯃꯠꯇ ꯑꯀꯥꯏꯕ ꯂꯩꯇꯦ꯫ ꯍꯩ, ꯏꯄꯥꯅ ꯑꯗꯨꯝ ꯍꯦꯟꯅ ꯍꯔꯥꯎꯔꯤꯕꯅꯤꯅꯦ꯫ ꯍꯩ, ꯏꯃꯧꯒꯤ ꯁꯦꯕꯥ ꯀꯥꯗꯣ ꯐꯪꯗꯅ ꯇꯣꯛꯂꯗ꯭ꯔꯥ ꯍꯥꯏꯗꯅ ꯊꯋꯥꯏꯁꯤ ꯋꯥꯔꯝꯕꯅꯤꯅꯦ꯫ ꯍꯩ, ꯏꯄꯥ ꯅꯨꯡꯉꯥꯏꯔꯦ, ꯏꯄꯥ ꯅꯨꯡꯉꯥꯏꯔꯦ, ꯏꯄꯥ ꯅꯨꯡꯉꯥꯏꯔꯦ꯫ ꯍꯩ, ꯂꯝꯀꯦꯠ ꯂꯝꯍꯥꯏꯕꯤ, ꯃꯃꯥ ꯃꯄꯥꯅ ꯍꯥꯏꯕ ꯏꯟꯗꯕꯤ, ꯂꯥꯎ, ꯂꯥꯎ, ꯃꯥꯡ ꯊꯥꯅ ꯆꯠꯁꯤ ꯂꯥꯎ꯫ ꯆꯤꯡꯈꯣꯡ ꯆꯤꯡꯌꯥꯁꯤꯗ ꯅꯠꯇ꯭ꯔꯕꯗꯤ ꯅꯪꯒꯤ ꯌꯨꯝ ꯄꯥꯟꯐꯝ ꯂꯩꯇ꯭ꯔꯕ꯭ꯔꯣ? ꯍꯥ? ꯑꯃꯨꯛꯇ ꯇꯞꯊꯕꯤꯈꯣ꯫ ꯋꯥꯐꯝꯁꯦ ꯅꯤꯡꯊꯤꯅ ꯏꯪꯅ ꯇꯞꯅ ꯑꯃꯨꯛꯇ ꯁꯥꯟꯅꯈꯤꯁꯤ ꯀꯩꯗꯧꯕꯒꯦ? ꯃꯁꯤꯗ ꯏꯪꯅ ꯇꯞꯅ ꯁꯥꯟꯅꯕꯒꯤ ꯃꯇꯝ ꯂꯩꯇꯦ꯫ ꯅꯈꯣꯏꯅ ꯑꯩꯁꯤ ꯀꯅꯥꯅꯣ ꯍꯥꯏꯕ ꯃꯁꯛ ꯈꯪꯗ꯭ꯔ ꯃꯥꯜꯂꯦ꯫ ꯅꯆꯥꯅꯨꯄꯥꯁꯦ ꯑꯍꯤꯡ ꯆꯨꯞꯄ ꯂꯣꯀꯞꯇ ꯅꯝꯁꯤꯜꯂꯒ ꯇꯞ ꯇꯥꯕ ꯃꯈꯩ ꯂꯦꯡ ꯑꯣꯠꯄ ꯉꯝꯗꯕ ꯃꯈꯩ ꯅꯩꯊꯦꯛꯍꯟꯕ ꯉꯝꯕ ꯃꯤꯅꯦꯕꯁꯦ ꯈꯪꯗ꯭ꯔ ꯃꯥꯜꯂꯤꯅꯦ꯫ ꯍꯣꯏ, ꯍꯣꯏ꯫ ꯁꯣꯝ ꯁꯦꯟꯖꯥꯎ ꯄꯥꯏꯕ, ꯑꯆꯧ ꯑꯁꯥꯡꯅ ꯁꯝꯅꯕ, ꯇꯧꯒꯦ ꯍꯥꯏꯕꯗ ꯇꯧꯕ ꯉꯝꯕ ꯃꯤꯁꯛ ꯑꯣꯏꯔꯝꯕꯗꯤ ꯌꯥꯏ꯫ ꯑꯗꯨꯕꯨ ꯁꯣꯝꯅ ꯈꯪꯕꯤꯒꯗꯕꯗꯤ, ꯅꯆꯥꯅꯨꯄꯤꯁꯦ ꯏꯆꯥꯅꯨꯄꯥꯅ ꯆꯦꯜꯂꯛꯄ ꯅꯠꯇꯦ꯫ ꯅꯝ ꯍꯥꯗꯨꯅ ꯐꯥꯔꯛ ꯄꯨꯜꯂꯛꯄꯁꯨ ꯅꯠꯇꯦ꯫ ꯃꯁꯥꯅ ꯃꯈꯣꯡꯅ ꯊꯣꯡꯅ ꯌꯨꯝꯁꯤꯗ ꯂꯥꯛꯄꯅꯤ ꯍꯥꯏꯕꯁꯤꯇꯪꯗꯤ ꯈꯪꯖꯤꯟꯕꯤꯕ ꯐꯩ꯫ ꯑꯁꯦꯡꯕꯅꯦ ꯄꯥꯕꯨꯡ, ꯃꯈꯣꯏꯒꯤ ꯃꯔꯥꯜ ꯂꯩꯇꯦ꯫ ꯑꯩ ꯏꯁꯥꯅ ꯏꯈꯣꯡꯅ ꯊꯣꯡꯅ ꯌꯨꯝꯁꯤꯗ ꯂꯥꯛꯄꯅꯤ꯫ ꯅꯆꯥꯕꯨ ꯊꯝꯕꯤꯔꯝꯃꯨ ꯄꯥꯕꯨꯡ꯫ ꯃꯐꯝꯁꯦ ꯅꯆꯥꯒꯤꯗꯤ ꯂꯥꯏꯔꯩꯄꯥꯛꯅꯤ꯫ ꯀꯔꯤ ꯍꯥꯏꯕ? ꯀꯔꯤ ꯍꯥꯏꯕ? ꯈꯪꯂꯕ꯭ꯔꯥ? ꯅꯄꯥꯒꯤ ꯆꯤꯟꯊꯛꯃꯛꯇꯗ ꯈꯨꯝꯕ ꯁꯥꯔꯗꯅ꯫ ꯍꯩ! ꯄꯥꯊꯤ ꯀꯣꯝꯊꯤ ꯂꯩꯀꯨꯠ ꯂꯩꯔꯥꯏꯗ ꯇꯤꯡꯈꯪ ꯇꯨꯝꯕꯣꯛꯇꯅ ꯊꯜꯂꯕ ꯆꯥꯛꯅꯤ ꯐꯤꯅꯤꯕꯤꯒꯤ ꯃꯐꯝ ꯑꯁꯤꯕꯨ ꯂꯥꯏꯔꯩꯕꯥꯛꯅꯤ ꯈꯜꯂꯤꯕ ꯅꯪ ꯑꯁꯤꯕꯨ ꯀꯔꯤ ꯂꯥꯏꯅ ꯁꯥꯔꯛꯄꯅꯣꯅꯦ? ꯍꯥ? ꯁꯣꯝꯒꯤ ꯋꯥꯁꯤ ꯃꯥꯏꯀꯩ ꯑꯃꯗ ꯆꯠꯈ꯭ꯔ ꯃꯥꯜꯂꯦ꯫ ꯃꯤꯑꯣꯏꯕ ꯑꯃ ꯑꯣꯏꯕꯒꯤ ꯄꯟꯈꯩꯒꯤ ꯋꯥꯡꯃ ꯂꯥꯜꯂꯕ꯭ꯔꯥ ꯍꯥꯏꯅ ꯈꯟꯖꯩ꯫ ꯁꯣꯝꯅ ꯃꯁꯤꯃꯗꯤ ꯈꯪꯖꯤꯟꯕꯤꯌꯨ꯫ ꯃꯄꯨ ꯃꯥꯒꯤ ꯈꯨꯌꯥꯈꯥꯗ ꯁꯦꯡꯂꯦ ꯈꯟꯅ ꯃꯃꯜ ꯂꯩꯅ ꯀꯠꯂꯤꯕ ꯊꯔꯣ ꯊꯝꯕꯥꯜꯗꯣ ꯄꯥꯊꯤ ꯀꯣꯝꯊꯤꯗ ꯂꯩꯀꯥ ꯐꯟꯅ ꯁꯥꯠꯄ ꯂꯩꯔꯥꯡꯅꯤꯅꯦ꯫ ꯑꯣ, ꯁꯣꯝꯒꯤꯁꯤ ꯌꯥꯝꯅ ꯈꯪꯕ ꯍꯩꯕ, ꯁꯤꯡꯕ ꯇꯥꯟꯅꯕꯒꯤ ꯋꯥꯐꯝꯅꯤꯅꯦ꯫ ꯑꯩꯅ ꯂꯥꯛꯂꯤꯕꯁꯦ ꯃꯄꯥ ꯑꯃ ꯑꯣꯏꯅ ꯄꯠꯇꯅ ꯄꯨꯝꯗꯨꯅ ꯃꯥꯡꯂꯒꯗꯕ ꯑꯩꯒꯤ ꯏꯆꯥꯒꯤ ꯄꯨꯟꯁꯤ ꯑꯁꯦ ꯃꯇꯝ ꯆꯥꯔꯤꯉꯩꯗ ꯀꯟꯕ ꯂꯥꯛꯆꯔꯤꯕꯅꯤ꯫ ꯁꯣꯝꯒ ꯑꯣꯟꯁꯤꯟꯅꯗꯨꯅꯅꯦ ꯋꯥꯔꯤ ꯁꯥꯕ ꯐꯥꯎ ꯍꯪꯒꯣꯏ ꯍꯥꯏꯖꯔꯤꯕ꯫ ꯍꯩ, ꯂꯥꯎ, ꯆꯠꯁꯤ ꯂꯥꯎ, ꯃꯥꯡ ꯊꯥꯔꯣ ꯂꯥꯎ, ꯂꯥꯎꯅꯦ, ꯆꯠꯁꯤ ꯂꯥꯎꯅꯦ꯫ ꯄꯥꯕꯨꯡ, ꯅꯆꯥ ꯉꯝꯖꯔꯣꯏ꯫ ꯅꯆꯥꯕꯨ ꯊꯝꯕꯤꯔꯝꯃꯨ, ꯄꯥꯕꯨꯡ꯫ ꯄꯥꯕꯨꯡ, ꯅꯃꯧꯕꯨ ꯈꯥꯝꯕꯤꯔꯔꯣꯏꯗ꯭ꯔꯣ? ꯍꯩ, ꯂꯥꯎ, ꯂꯥꯎ, ꯂꯥꯎ꯫ ꯏꯕꯦꯝꯃ, ꯏꯃꯧ ꯏꯕꯦꯝꯃ, ꯄꯥꯕꯨꯡ꯫ ꯏꯄꯥꯒꯤ ꯎꯄꯥꯏ ꯂꯩꯇꯦꯅꯦ꯫ ꯆꯠꯂꯣ, ꯆꯠꯂꯣ꯫ ꯅꯄꯥꯕꯨꯡꯅ ꯍꯥꯏꯕ ꯏꯜꯂꯨ, ꯏꯃꯧ ꯍꯣꯏ, ꯏꯕꯦꯝꯃ꯫ ꯂꯥꯎꯅꯦ, ꯆꯠꯁꯤ ꯂꯥꯎꯅꯦ꯫ ꯄꯥꯕꯨꯡ꯫ ꯂꯥꯎ, ꯂꯥꯎ, ꯆꯠꯁꯤ ꯂꯥꯎ꯫ ꯄꯥꯕꯨꯡ, ꯆꯠꯁꯤ ꯂꯥꯎ꯫ ꯅꯆꯥꯕꯨ ꯈꯥꯝꯕꯤꯌꯨ, ꯕꯤꯅꯥ, ꯄꯥꯕꯨꯡ꯫ ꯂꯥꯎ꯫ ꯅꯪ ꯆꯠꯈꯤꯕ ꯌꯥꯔꯣꯏꯌꯦ꯫ ꯕꯤꯅꯥ! ꯕꯤꯅꯥ! ꯏꯁ! ꯀꯔꯤ ꯃꯪꯅꯣ ꯍꯧꯖꯤꯛꯀꯤꯗꯨꯕꯣ? ꯑꯩꯅ ꯃꯥꯕꯨ ꯈꯟꯖꯔꯤꯕ, ꯅꯨꯡꯁꯤꯖꯔꯤꯕꯁꯤ ꯑꯔꯦꯝꯕꯗ ꯇꯥꯗꯨꯅ ꯇꯣꯛꯑꯅꯤ ꯍꯥꯏꯕꯒꯤ ꯃꯪꯇꯥꯛ ꯍꯥꯏꯕꯗꯨ ꯑꯣꯏꯒꯗꯧꯔꯤꯕ꯭ꯔꯥ? ꯂꯝꯕꯤꯁꯤꯗ ꯑꯃꯨꯛꯇ ꯈꯣꯡꯗꯥꯗ꯭ꯔꯤꯕ, ꯅꯨꯡꯁꯤꯕ ꯀꯔꯤꯅꯣ ꯃꯁꯛ ꯈꯪꯖꯗ꯭ꯔꯤꯕ ꯑꯩꯅꯤ꯫ ꯑꯗꯨꯕꯨ ꯃꯥꯕꯨ ꯎꯔꯨꯕ, ꯃꯥꯒ ꯊꯦꯡꯅꯔꯨꯕ ꯃꯤꯀꯨꯞꯇꯒꯤ ꯅꯨꯡꯁꯤꯕꯒꯤ ꯑꯅꯧꯕ ꯌꯦꯅꯤꯡ ꯆꯣꯡꯂꯛꯈꯤ꯫ ꯐꯔꯦ, ꯀꯥꯏꯅꯕ ꯊꯨꯡꯅꯕ ꯍꯥꯏꯕꯁꯤꯗꯤ ꯂꯥꯏꯕꯛꯀꯤꯅꯤ ꯈꯜꯂꯒꯦ꯫ ꯑꯩꯒꯤ ꯑꯁꯦꯡꯕ ꯅꯨꯡꯁꯤꯕꯁꯤꯗꯤ ꯕꯤꯅꯥꯒꯤ ꯃꯐꯝꯗ ꯈꯪꯍꯜꯂꯒꯦ꯫ ꯍꯩ, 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 ꯑꯔꯥ, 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 ꯇꯤꯇꯤ, ꯇꯤꯇꯤ, ꯇꯤꯇꯤꯅꯦ, ꯇꯤꯇꯤꯅꯦ, ꯍꯩ, ꯍꯩ, ꯑꯔꯥ, ꯑꯔꯥ, ꯑꯔꯥ꯫ ꯑꯩꯅ ꯑꯁꯨꯛ ꯌꯥꯝꯅ ꯅꯨꯄꯥ ꯊꯣꯛꯇ꯭ꯔꯤꯕ? ꯀꯩꯒꯨꯝꯕ ꯑꯩꯅ ꯐꯣꯡꯗꯣꯛꯂꯨꯔꯒ ꯌꯥꯔꯛꯂꯕꯗꯤ ꯐꯩ꯫ ꯇꯊꯤ ꯇꯊꯤ ꯑꯃꯨꯛ ꯆꯩꯔꯛꯂꯕꯗꯤ ꯀꯝꯗꯧꯕ? ꯍꯥꯏ, ꯀꯔꯤꯅꯣꯅꯦ ꯑꯩꯒꯤ ꯏꯆꯥ ꯅꯨꯄꯥꯅ ꯇꯧꯔꯤꯁꯤꯕꯨ? ꯉꯁꯥꯏꯗꯒꯤ ꯊꯕꯛ ꯁꯨꯕ ꯂꯥꯛꯂꯤꯕꯅꯦꯅ ꯇꯧꯔꯤꯁꯤ, ꯌꯣꯠꯂꯩ ꯑꯃ ꯑꯅꯤ ꯊꯥꯔꯒ, ꯌꯣꯠꯅꯤꯡ ꯈꯗꯥꯡ ꯁꯧꯔꯒ ꯍꯦꯛꯇ ꯎꯪꯗꯨꯅ ꯂꯩꯕ꯫ ꯏꯆꯥꯁꯤ ꯅꯣꯡꯃꯇ ꯑꯁꯨꯝꯅ ꯇꯧꯗꯕꯅꯤ꯫ ꯍꯩ, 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 ꯍꯩ꯫ ꯍꯦ, ꯄꯥꯡꯗꯕ ꯊꯃꯣꯏ, ꯅꯪꯅ ꯑꯩꯕꯨ ꯀꯌꯥꯝ ꯀꯨꯏꯅ ꯑꯣꯠꯈꯤꯒꯦ ꯍꯥꯏꯕꯅꯣ? ꯐꯩ, ꯉꯁꯤꯗꯤ ꯅꯨꯄꯥ ꯃꯆꯥ ꯊꯣꯛꯂꯒꯦ꯫ ꯉꯁꯤꯗꯤ ꯈꯔ ꯉꯟꯅ ꯆꯠꯂꯒ ꯃꯥꯕꯨ ꯍꯦꯛꯇ ꯉꯥꯏꯔꯨꯔꯒꯦ꯫ ꯄꯥꯕꯨꯡ, ꯑꯩ ꯉꯁꯤꯗꯤ ꯑꯣꯐꯤꯁ ꯈꯔ ꯉꯟꯅ ꯆꯠꯇꯕ ꯌꯥꯗ꯭ꯔꯦ꯫ ꯑꯣꯐꯤꯁ ꯀꯨꯝꯂꯛꯂꯒ ꯑꯋꯥꯠꯄ ꯊꯕꯛꯁꯤꯡꯗꯣ ꯑꯃꯨꯛ ꯇꯧꯔꯒꯦ, ꯄꯥꯕꯨꯡ꯫ ꯍꯣꯏ, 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 ꯀꯥꯔꯣ, ꯀꯥꯔꯣ, ꯀꯥꯔꯣ꯫ ꯑꯩ ꯀꯥꯔꯒꯦ, ꯄꯥꯕꯨꯡ꯫ ꯍꯣꯏ, ꯍꯣꯏ, ꯀꯥꯔꯣ꯫ ꯀꯔꯤꯅꯣ ꯃꯥꯅ ꯍꯟꯗꯛ ꯍꯣꯡꯂꯛꯂꯤꯕ ꯃꯑꯣꯡꯁꯤꯕꯨ? ꯅꯠꯇꯦ, ꯃꯥꯒꯤꯁꯤꯕꯨ꯫ ꯑꯣ, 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 ꯁꯣꯏꯗ꯭ꯔꯦ, ꯁꯣꯏꯗ꯭ꯔꯦ, ꯁꯣꯏꯗ꯭ꯔꯦ꯫ ꯁꯤ ꯌꯧꯔꯛꯑꯗꯤ ꯃꯃꯥ ꯃꯄꯥ ꯑꯣꯏꯕ ꯑꯩꯈꯣꯏꯁꯨ ꯋꯥꯈꯜ ꯈꯔꯗꯤ ꯇꯥꯕ ꯐꯔꯦꯅ꯫ ꯍꯩ, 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 ꯑꯔ, ꯑꯔ, ꯇꯤꯇꯤꯅ, ꯍꯩ, ꯇꯤꯇꯤ꯫ ꯗꯗꯥ, ꯀꯌꯥꯝ ꯀꯨꯏꯔꯒꯦ ꯌꯧꯕꯤꯔꯛꯄ? ꯉꯥꯏꯍꯥꯛ ꯑꯣꯏꯔꯦ꯫ ꯑꯗꯣ ꯉꯁꯤꯗꯤ ꯅꯪꯁꯨ ꯉꯟꯅ ꯌꯧꯔꯛꯏꯅ? ꯍꯣꯏ, ꯉꯁꯤꯗꯤ ꯑꯩꯁꯨ ꯈꯔ ꯍꯦꯟꯅ ꯉꯟꯊꯣꯛꯈ꯭ꯔꯦ꯫ ꯍꯣꯏꯗ, ꯂꯥꯛꯀꯗꯕ ꯂꯩꯔꯕꯅꯤꯅ ꯉꯟꯅ ꯂꯥꯛꯄꯁꯤꯅ ꯐꯔꯦꯗ꯫ ꯐꯕꯨꯗꯤ ꯐꯔꯦꯕꯨ, ꯅꯨꯡꯁꯥꯁꯤꯗ ꯍꯨꯃꯥꯡꯅ ꯏꯁꯥꯁꯦ ꯄꯨꯡꯆꯣꯠ ꯍꯦꯛ ꯆꯣꯠꯂꯦ꯫ ꯕꯤꯅꯥ꯫ ꯍꯩꯃꯥ, ꯀꯩꯗꯧꯔꯒꯦ ꯑꯗꯨꯛ ꯃꯨꯟꯅ ꯌꯦꯡꯉꯤꯗꯨꯕꯣ, ꯗꯗꯥ? ꯅꯪꯒꯤ ꯐꯖꯔꯕ ꯃꯥꯏꯊꯣꯡ ꯑꯗꯨꯗ ꯆꯟꯗꯣꯟ ꯁꯤꯔꯤꯅ ꯇꯥꯡꯖꯐꯝ ꯑꯣꯏꯕꯗꯣ, ꯑꯁ, ꯌꯥꯝ ꯄꯛꯆꯩ꯫ ꯄꯨꯟꯁꯤ ꯆꯨꯞꯄ ꯃꯨꯊꯠꯀꯅꯨꯀꯣ꯫ ꯑꯗꯨꯗꯤ ꯑꯩ ꯃꯥꯏꯒꯁꯦ ꯁꯨꯡꯇꯥ ꯍꯦꯛ ꯇꯥꯔꯔꯣꯏ꯫ ꯑꯁꯦꯡꯕꯗꯤ, ꯅꯤꯡꯊꯤꯔꯕ ꯅꯈꯥꯡ, ꯅꯤꯡꯊꯤꯔꯕ ꯂꯥꯏꯕꯛ ꯑꯗꯨꯗ ꯆꯟꯗꯟ ꯁꯤꯔꯤꯅ ꯄꯥꯟꯕꯗꯣ, ꯑꯁ, ꯌꯦꯡꯕꯒꯤ ꯄꯦꯟꯕ ꯅꯥꯏꯗꯦ꯫ ꯗꯗꯥ, ꯑꯩꯗꯤ ꯍꯣꯕꯦ ꯍꯣꯕꯦ ꯎꯁꯣꯞꯀꯤ ꯑꯦꯟꯁꯥꯡ ꯅꯥꯄꯤ ꯁꯦꯝꯂꯨꯕꯗꯒꯤꯅꯦ, ꯊꯦꯡꯉꯅꯤꯅ ꯑꯗꯨꯝ ꯐꯤ ꯍꯣꯡꯉꯒ ꯂꯥꯛꯑꯕ꯫ ꯑꯗꯣ ꯗꯗꯥ, ꯑꯩ ꯋꯥ ꯑꯃꯇ ꯍꯪꯒꯦꯅꯦ꯫ ꯍꯪꯉꯣ꯫ ꯗꯗꯥꯁꯨ ꯃꯇꯤꯛ ꯆꯥꯕ ꯃꯤ ꯑꯃꯗꯤ ꯑꯣꯏꯔꯦ, ꯑꯗꯨꯒ ꯏꯃꯥ ꯕꯕꯥꯁꯨ ꯑꯍꯜ ꯑꯣꯏꯔꯦ ꯍꯥꯏꯅ ꯇꯥꯏ꯫ ꯀꯩꯒꯤꯅꯣꯕ ꯍꯧꯖꯤꯛ ꯐꯥꯎꯕ ꯗꯗꯥꯅ ꯌꯨꯝ ꯄꯥꯟꯗ꯭ꯔꯤꯁꯦ? ꯅꯪꯅ ꯍꯥꯏꯔꯤꯗꯣ ꯆꯨꯝꯕꯨꯗꯤ ꯆꯨꯝꯕ, ꯍꯪꯐꯝ ꯊꯣꯛꯄꯅꯤ꯫ ꯑꯗꯨꯕꯨ ꯂꯨꯔꯤꯕꯗꯤ ꯑꯩꯒꯤ ꯏꯐꯝꯗꯅꯦ, ꯑꯄꯥꯝꯕ, ꯀꯜꯂꯛꯄ, ꯃꯤꯍꯧꯕ, ꯑꯁ, ꯅꯨꯡꯁꯤꯕ ꯀꯔꯤꯅꯣ ꯍꯥꯏꯕ ꯃꯁꯛꯀ ꯈꯪꯗ꯭ꯔꯤꯗ꯫ ꯑꯦ, ꯀꯩꯅꯣ ꯍꯥꯏꯔꯤꯁꯤꯕꯨ ꯗꯗꯥ? ꯑꯁꯨꯛ ꯄꯥꯛ ꯆꯥꯎꯈ꯭ꯔꯕ ꯃꯩꯇ꯭ꯔꯕꯥꯛꯁꯤꯗ ꯂꯩꯔꯤꯕ ꯐꯖ ꯐꯖꯔꯕ ꯂꯩꯁꯥꯕꯤꯁꯤꯡꯁꯤꯕꯨ ꯎꯕꯗ ꯗꯗꯥꯒꯤ ꯊꯃꯣꯏꯗ ꯅꯨꯡꯁꯤꯕ ꯑꯃꯠꯇ ꯐꯥꯎꯗ꯭ꯔꯕ? ꯅꯠꯇꯦ, ꯗꯗꯥꯒꯤ ꯍꯛꯆꯥꯡ ꯀꯌꯥꯠꯇꯨꯕꯨ ꯁꯥꯔꯛꯄꯗ ꯅꯨꯡꯁꯤꯕ ꯐꯥꯎꯅꯕ ꯊꯃꯣꯏꯗꯣ ꯋꯥꯠꯅ ꯁꯥꯕꯤꯔꯛꯂꯕ ꯖꯥꯠꯂꯕ? ꯍꯣꯏ, ꯃꯗꯨꯃꯛ ꯍꯥꯏꯃꯟꯕꯗ ꯊꯣꯛꯂꯣꯏ꯫ ꯑꯗꯨꯕꯨ ꯕꯤꯂꯥ, ꯉꯁꯤꯗꯤ ꯑꯩ ꯅꯨꯡꯁꯤꯕ ꯀꯔꯤꯅꯣ ꯍꯥꯏꯕ ꯃꯁꯛ ꯈꯪꯂꯦ꯫ ꯑꯗꯨꯕꯨ ꯆꯤꯝꯕꯥꯜꯁꯤꯅ ꯐꯣꯡꯕꯗꯤ ꯐꯣꯡꯗꯣꯛꯅꯤꯡ, ꯐꯣꯡꯗꯣꯛꯂꯨꯔꯒ ꯇꯊꯤ ꯇꯊꯤ ꯆꯩꯔꯛꯂꯕꯗꯤꯅ ꯑꯃꯨꯛ ꯈꯜꯂꯨꯕꯗ ꯐꯣꯡꯗꯣꯛꯄ ꯉꯝꯗ꯭ꯔꯕ꯫ ꯐꯔꯦꯅꯦ, ꯑꯗꯣ ꯃꯤꯗꯣ ꯀꯅꯥꯅꯣ? ꯃꯥꯁꯨ ꯊꯃꯣꯏ ꯄꯥꯜꯂꯝꯒꯅꯤ꯫ ꯀꯔꯤꯒꯤ ꯇꯥꯊꯤꯗ ꯑꯣꯏꯅ ꯉꯥꯡꯂꯛꯀꯅꯤ ꯍꯥꯏꯒꯦ? ꯗꯗꯥꯅ ꯍꯥꯏꯕ ꯉꯝꯗ꯭ꯔꯒ ꯑꯩ ꯑꯣꯏꯅ ꯍꯥꯏꯕꯤꯒꯦ꯫ ꯑꯗꯣ ꯃꯤꯗꯣ ꯀꯅꯥꯅꯣꯕ? ꯈꯪꯗ꯭ꯔꯦꯗ꯫ ꯑꯩꯈꯣꯏꯒꯤ ꯈꯨꯟꯅꯥꯏ ꯑꯁꯤꯗ ꯑꯅꯦꯝ ꯑꯋꯥꯡ, ꯂꯥꯏꯔ ꯏꯅꯥꯛ ꯈꯨꯟꯕ ꯍꯥꯏꯕ ꯑꯅꯤꯁꯤꯒꯤ ꯃꯔꯛꯇ ꯃꯁꯛ ꯎꯕ ꯉꯝꯗꯕ ꯋꯥꯡꯂꯕ ꯄꯜ ꯑꯃꯅ ꯑꯗꯨꯃꯛ ꯈꯥꯔꯤ꯫ ꯏꯁ, ꯑꯗꯨꯒꯤ ꯑꯣꯏꯔꯦ꯫ ꯗꯗꯥꯁꯦ ꯌꯥꯝꯅ ꯄꯪꯉꯦ꯫ ꯑꯩꯕꯣ? ꯍꯣꯏ꯫ ꯑꯁꯦꯡꯕ ꯅꯨꯡꯁꯤꯕꯒꯤ ꯃꯐꯝꯗꯗꯤꯅꯦ, ꯃꯗꯨ ꯑꯃꯠꯇ ꯂꯩꯇꯕꯅꯦ ꯈꯪꯉꯣ꯫ ꯑꯁ, ꯈꯪꯗꯦꯗ ꯑꯩꯗꯤ꯫ ꯗꯗꯥ, ꯂꯣꯌꯥꯂꯝꯁꯤꯗ ꯏꯪꯈꯣꯜ ꯑꯃ ꯂꯩꯔꯒ ꯂꯩꯔꯁꯤꯔꯥꯅ ꯐꯥꯎ ꯈꯜꯂꯤꯌꯦ ꯑꯩꯗꯤ꯫ ꯀꯔꯤꯅꯣ ꯍꯥꯏꯔꯤꯁꯤꯕꯣ? ꯅꯣꯏ ꯏꯝꯐꯥꯜꯗꯅꯦ ꯍꯦꯟꯅ ꯅꯨꯡꯉꯥꯏꯔꯤꯗꯨꯗꯤ꯫ ꯑꯁ, ꯑꯩꯒꯤ ꯑꯣꯏꯅꯗꯤ ꯅꯨꯡꯉꯥꯏꯇꯦꯗ꯫ ꯂꯣꯌꯥꯂꯝꯒꯤ ꯐꯖꯕꯁꯤꯡꯒ ꯁꯥꯒꯣꯟꯅꯗꯨꯅ ꯍꯤꯡꯕ ꯄꯥꯝꯖꯩ꯫ ꯌꯦꯡꯉꯨꯅꯦ ꯗꯗꯥ, ꯃꯥꯡꯗ ꯎꯔꯤꯕ ꯂꯣꯛꯇꯥꯛ ꯏꯃꯥꯒꯤ ꯐꯖꯕꯁꯦ, ꯃꯁꯤꯗꯅꯦ ꯑꯩꯅ ꯉꯥꯎꯖꯔꯤꯕ꯫ ꯗꯗꯥ, ꯃꯍꯧꯁꯥꯒꯤ ꯐꯖꯕꯗꯤ ꯁꯍꯔꯗ ꯂꯩꯇꯦ꯫ ꯂꯣꯌꯥꯂꯝꯗ ꯂꯣꯏꯅ ꯂꯩ꯫ ꯑꯩꯅ ꯇꯥꯏꯕꯪꯄꯥꯜꯁꯤꯒꯤ ꯐꯖꯕ ꯍꯦꯛ ꯈꯪꯂꯛꯄꯗꯒꯤ ꯄꯨꯛꯅꯤꯡ, ꯋꯥꯈꯜ, ꯍꯛꯆꯥꯡ ꯂꯣꯏꯅꯃꯛ ꯂꯣꯌꯥꯂꯝꯅ ꯐꯥꯗꯨꯅ ꯄꯨꯟꯗꯨꯅ ꯊꯝꯈ꯭ꯔꯕ꯭ꯔꯥ ꯈꯪꯗ꯭ꯔꯦꯗ꯫ ꯕꯤꯅꯥ, ꯑꯩ ꯀꯩꯅꯣ ꯗꯗꯥ? ꯑꯩ ꯑꯩꯑꯅ ꯍꯥꯏꯔꯒ ꯍꯥꯏꯗꯤ ꯁꯨꯛꯍꯥꯏ ꯍꯥꯏꯗꯦ꯫ ꯑꯩ ꯅꯪꯕꯨ ꯊꯃꯣꯏ ꯁꯦꯡꯅ ꯅꯨꯡꯁꯤ꯫ ꯗꯗꯥ꯫ ꯑꯁꯦꯡꯕꯅꯤ ꯕꯤꯅꯥ, ꯅꯨꯡꯁꯤꯕ ꯃꯁꯛ ꯈꯪꯂꯛꯇꯕ ꯑꯩ ꯑꯁꯦ ꯉꯁꯤꯗꯤ ꯅꯪꯒꯤ ꯋꯥꯈꯜꯗ ꯑꯉꯥꯎꯕ ꯍꯥꯏꯕꯗꯨ ꯑꯣꯏꯔꯦ꯫ ꯍꯥꯏꯌꯨ, ꯅꯪ ꯑꯩꯕꯨꯗꯤ ꯅꯨꯡꯁꯤꯗꯕ꯭ꯔꯥ? ꯗꯗꯥ, ꯑꯩ ꯍꯥꯏꯌꯨ꯫ ꯑꯩꯁꯨ ꯗꯗꯥꯕꯨ ꯊꯃꯣꯏ ꯁꯦꯡꯅ ꯅꯨꯡꯁꯤ꯫ ꯍꯥ? ꯑꯁꯦꯡꯕꯒꯤꯔꯣ, ꯕꯤꯅꯥ? ꯑꯁꯦꯡꯕꯅꯦ, ꯗꯗꯥ꯫ ꯑꯗꯨꯕꯨ ꯗꯗꯥ, ꯗꯗꯥ ꯍꯣꯏꯒꯤ ꯑꯍꯜ ꯂꯃꯟꯁꯤꯡ ꯑꯃꯨꯛꯇꯪꯗꯤ ꯊꯥꯕꯤꯔꯛꯑꯣ꯫ ꯑꯗꯨꯒ ꯃꯈꯥ ꯇꯥꯕꯗꯤ ꯑꯩꯈꯣꯏ ꯑꯅꯤ ꯈꯟꯅꯔꯁꯦ꯫ ꯑꯩ ꯑꯩꯈꯣꯏ ꯄꯥꯕꯨꯡ ꯁꯣꯏꯗꯅ ꯊꯥꯔꯛꯀꯦ꯫ ꯍꯣꯏ꯫ ꯑꯗꯨ ꯗꯗꯥ, ꯃꯤꯁꯨ ꯂꯥꯛꯅꯕ ꯍꯧꯔꯦ꯫ ꯀꯣꯟꯅ ꯑꯃꯨꯛ ꯁꯥꯟꯅꯔꯁꯤꯔꯥ? ꯍꯣꯏ꯫ ꯑꯗꯣ, ꯀꯥꯡ ꯅꯨꯃꯤꯠꯇꯣ ꯊꯝꯕꯥꯜ ꯍꯦꯛꯄ ꯆꯠꯂꯨꯁꯤꯔꯥ? ꯌꯥꯏꯌꯦ ꯗꯗꯥ꯫ ꯑꯩꯗꯤ ꯃꯗꯨꯅꯕꯨ ꯍꯦꯟꯅ ꯄꯥꯝꯖꯩꯌꯦ꯫ ꯗꯗꯥ, ꯅꯈꯣꯏꯒꯤ ꯍꯤꯊꯥꯡꯐꯝꯗꯨꯕꯨ ꯌꯧꯒꯗꯕ ꯀꯌꯥꯝ ꯋꯥꯠꯂꯤꯒꯦ? ꯑꯩꯗꯤ ꯍꯤ ꯇꯣꯡꯅꯤꯡꯕꯅ ꯉꯥꯎꯔꯦ ꯍꯥꯏꯕ꯫ ꯇꯨ, ꯑꯥꯗ ꯂꯩꯔꯤꯁꯤꯅꯦ ꯍꯤꯊꯥꯡꯐꯝꯗꯣ꯫ ꯅꯪꯕꯨ ꯄꯨꯟꯁꯤꯒꯤ ꯍꯤ ꯇꯣꯡꯗ꯭ꯔꯤꯕ꯭ꯔꯥꯅꯦ? ꯇꯣꯡꯗ꯭ꯔꯤꯌꯦ ꯗꯗꯥ꯫ ꯑꯗꯣ ꯑꯩꯗꯤ ꯀꯤꯗꯤ ꯀꯤꯖꯩꯀꯣ ꯍꯤ ꯇꯣꯡꯕꯁꯦ꯫ ꯍꯦ, ꯑꯩ ꯂꯩꯔꯤꯁꯤꯗꯤ꯫ ꯀꯔꯤꯒꯤ ꯀꯤꯗꯣꯏꯅꯣ? ꯁꯦ, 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 ꯍꯤꯁꯤꯗ ꯀꯥꯈꯠꯂꯣ, ꯀꯥꯈꯠꯂꯣ꯫ ꯑꯩ ꯍꯣꯟꯅꯕ ꯇꯧꯔꯒꯦ꯫ ꯁꯦ, ꯈꯔ ꯆꯪꯁꯤꯜꯂꯣꯕ꯫ ꯁꯦ, ꯈꯔ ꯆꯪꯁꯤꯜꯂꯣ꯫ ꯁꯤ ꯑꯣꯏꯔꯗꯤ ꯌꯥꯔꯕ꯭ꯔꯥ? ꯌꯥꯔꯦ, ꯌꯥꯔꯦ꯫ ꯑꯗꯣ ꯁꯦ, ꯑꯩꯒꯤ ꯀꯣꯛꯇ ꯌꯦꯠꯂꯤꯕ ꯈꯨꯗꯩꯁꯦ, ꯁꯤ ꯊꯥꯒꯦꯁꯦ꯫ ꯅꯪ ꯃꯣꯠꯂꯅꯦꯕ ꯁꯦ꯫ ꯌꯥꯅꯤꯌꯦ ꯗꯗꯥ꯫ ꯃꯣꯠꯀꯦ ꯍꯥꯏꯔꯁꯨ ꯃꯣꯠꯆꯔꯁꯅꯨ꯫ ꯗꯗꯥꯒꯤ ꯈꯨꯗꯩꯗꯨꯗ ꯐꯝꯕꯗꯣ ꯅꯨꯡꯉꯥꯏꯇꯦꯕ꯫ ꯇꯨ, ꯑꯩꯒꯤ ꯔꯨꯃꯥꯜ ꯌꯥꯎꯔꯛꯑꯦ꯫ ꯑꯩꯒꯤ ꯔꯨꯃꯥꯜꯁꯤꯗ ꯑꯣꯏꯅ ꯊꯥꯔꯒ ꯐꯝꯃꯒꯦ꯫ ꯍꯣꯏ, ꯍꯣꯏ, ꯑꯗꯨꯗꯤ ꯑꯩ ꯍꯣꯜꯂꯒꯦꯀꯣ꯫ ꯕꯤꯅꯥ꯫ ꯗꯗꯥ꯫ ꯍꯤ ꯇꯣꯡꯕ ꯅꯨꯡꯉꯥꯏꯕ꯭ꯔꯣ? ꯅꯨꯡꯉꯥꯏꯌꯦ ꯗꯗꯥ꯫ ꯄꯨꯟꯁꯤꯗ ꯅꯤꯡꯕ ꯊꯨꯡꯕꯃꯨꯛ ꯅꯨꯡꯉꯥꯏ꯫ ꯑꯦ, ꯍꯤ ꯇꯣꯡꯕꯗ ꯅꯤꯡꯕ ꯊꯨꯡꯕꯒ ꯆꯞ ꯃꯥꯟꯅꯅ ꯅꯨꯡꯉꯥꯏꯔꯕꯗꯤ, ꯏꯕꯥꯅꯤ ꯂꯩꯃꯤꯟꯅꯔꯀꯥꯟꯗ ꯀꯔꯤ ꯍꯥꯏꯗꯣꯏꯕ? ꯑꯗꯨꯕꯨꯔꯣ ꯗꯗꯥ, ꯗꯗꯥꯒ ꯊꯨꯡꯅꯕ ꯃꯤꯀꯨꯞꯇꯨꯅ ꯈ꯭ꯋꯥꯏꯗꯒꯤ ꯍꯦꯟꯅ ꯅꯨꯡꯉꯥꯏꯕ ꯑꯣꯏꯗꯣꯏꯅꯦ꯫ ꯑꯣ, ꯃꯤꯀꯨꯞꯇꯣ ꯉꯁꯤꯃꯛ ꯍꯦꯛ ꯑꯣꯏꯍꯟꯅꯤꯡꯈ꯭ꯔꯦꯗ꯫ ꯍꯣꯅꯦ, ꯃꯇꯝꯗꯣ꯫ ꯃꯇꯝꯗꯣ ꯀꯩꯗꯧꯔꯕ? ꯍꯥꯏꯌꯨ, ꯃꯇꯝꯗꯣ ꯀꯩꯗꯧꯔꯒꯦꯕ? ꯍꯩꯃꯥ, ꯗꯗꯥ, ꯇꯨ, ꯑꯁꯤꯗ ꯊꯝꯕꯥꯜ ꯃꯌꯥꯝ ꯑꯃ ꯍꯧꯔꯦ ꯇꯨ꯫ ꯑꯣ, ꯑꯁꯤꯒꯤ ꯃꯐꯝꯁꯤꯗꯒꯤꯅꯦ ꯊꯝꯕꯥꯜ ꯊꯝꯆꯦꯠ ꯍꯦꯛꯀꯗꯣꯏꯁꯦ꯫ ꯑꯣ꯫ ꯇꯨ, ꯌꯧꯔꯦ, ꯌꯧꯔꯦ, ꯌꯧꯔꯦ꯫ ꯅꯪꯅ ꯑꯄꯥꯝꯕꯗꯣ ꯈꯟ ꯈꯟꯗꯅ ꯍꯦꯛꯆꯧ꯫ ꯇꯨ, ꯑꯥꯗ ꯊꯝꯆꯦꯠ ꯃꯌꯥꯝ ꯑꯃꯁꯨ ꯄꯥꯜꯂꯤꯁꯤ ꯎꯔꯦꯗꯅ꯫ ꯍꯣꯏꯅꯦ꯫ ꯑꯁ, ꯇꯜꯂꯦ ꯀꯩꯁꯨ꯫ ꯗꯗꯥꯅ ꯐꯖꯩ ꯍꯥꯏꯅ ꯈꯟꯕꯁꯤꯡꯗꯣ ꯍꯦꯛꯑꯒ ꯑꯩꯉꯣꯟꯗ ꯄꯤꯔꯛꯑꯣ꯫ ꯗꯗꯥꯒꯤ ꯑꯄꯥꯝꯕꯗꯣ ꯑꯩꯒꯤꯁꯨ ꯑꯄꯥꯝꯕꯅꯦ꯫ ꯕꯤꯅꯥ꯫ ꯗꯗꯥ꯫ ꯅꯍꯥꯛꯀꯤ ꯑꯗꯨꯒꯨꯝꯕ ꯊꯃꯣꯏꯕꯨ ꯁꯨꯝꯍꯠꯄ ꯅꯨꯡꯁꯤꯕ ꯋꯥꯍꯩꯁꯤꯡ ꯑꯗꯨꯗꯅꯤ ꯃꯤꯀꯨꯞ ꯈꯨꯗꯤꯡ ꯑꯩꯕꯨ ꯅꯅꯥꯛꯇ ꯆꯤꯡꯁꯤꯜꯂꯤꯕ, ꯅꯅꯥꯛꯇꯗ ꯂꯩꯍꯟꯅꯤꯡꯂꯤꯕ꯫ ꯑꯣ, ꯑꯗꯣ ꯗꯗꯥ, ꯑꯩꯁꯦ ꯌꯣꯠꯆꯥꯕꯤꯗꯤ ꯅꯠꯇꯦꯀꯣ꯫ ꯁꯦ, ꯌꯥꯔꯗ꯭ꯔꯥ ꯌꯦꯡꯉꯣ, ꯁꯤ ꯌꯥꯔꯗ꯭ꯔꯥ ꯌꯦꯡꯉꯣ ꯁꯦ꯫ ꯊꯝꯕꯥꯜ ꯊꯝꯆꯦꯠ ꯃꯌꯥꯝꯁꯤ, ꯅꯠꯇꯦ, ꯅꯪꯗꯤ ꯀꯃꯥꯏꯅ ꯄꯨꯗꯣꯏꯕ? ꯑꯗꯨꯕꯨꯗꯤ ꯄꯨꯕ ꯉꯝꯗ꯭ꯔꯒꯅ ꯗꯗꯥ ꯂꯩꯔꯤꯁꯤꯗꯤ ꯊꯤꯟꯕꯤꯅꯕ꯫ ꯁꯣꯏꯗ꯭ꯔꯦ꯫ ꯊꯝꯕꯥꯜ ꯊꯝꯆꯦꯠ ꯊꯤꯜꯂꯛꯄ ꯂꯥꯛꯄ꯭ꯔꯥ ꯍꯥꯏꯕꯕꯨ ꯆꯩ ꯆꯥꯔꯒ ꯍꯜꯂꯛꯄ꯫ ꯏꯁ, ꯑꯩ ꯂꯩꯔꯤꯉꯩꯗ ꯗꯗꯥꯒꯤ ꯅꯇꯨ ꯅꯥꯝꯃ ꯇꯦꯛꯍꯟꯒꯗꯕ ꯀꯅꯥ ꯂꯩꯔꯤꯕ? ꯑꯣ, ꯑꯣ, ꯑꯗꯨ ꯑꯣꯏꯔꯒꯗꯤ ꯊꯤꯟꯕ ꯇꯥꯔꯦꯗꯅ꯫ ꯑꯗꯣ ꯗꯗꯥ, ꯂꯣꯛꯇꯥꯛꯀꯤ ꯏꯃꯥꯏ ꯌꯧꯒꯗꯕ ꯀꯌꯥꯝ ꯋꯥꯠꯂꯤꯒꯦ? ꯁꯤꯗꯒꯤꯅꯦ, ꯈꯤꯇꯪ ꯊꯧꯗꯣꯛꯂꯒ ꯑꯗꯨꯝ ꯂꯩꯔꯦ꯫ ꯑꯣ, ꯑꯗꯨꯗꯤ ꯈꯔ ꯊꯨꯅ ꯍꯤꯗꯣ ꯍꯣꯜꯂꯣ꯫ ꯑꯩ ꯌꯧꯅꯤꯡꯕꯅ ꯏꯁꯥꯁꯦ ꯂꯩꯇꯥꯐꯝ ꯈꯪꯗ꯭ꯔꯦꯕ꯫ ꯍꯣꯜꯂꯒꯦ, ꯍꯣꯜꯂꯒꯦ꯫ ꯑꯦ, ꯑꯦ, ꯗꯗꯥ, ꯑꯁꯤꯗ ꯍꯧꯔꯤꯁꯤꯕꯨ ꯀꯣꯝꯄ꯭ꯔꯦꯛ ꯅꯠꯇ꯭ꯔꯣ? ꯃꯥꯅꯦ, ꯑꯁꯤꯅ ꯀꯣꯝꯄ꯭ꯔꯦꯛ꯫ ꯑꯣ, ꯑꯣ꯫ ꯑꯗꯨꯒ ꯇꯨ, ꯑꯥꯗꯒꯤꯁꯦ ꯅꯥꯄꯤ ꯃꯔꯛꯇꯒꯤ ꯁꯥꯡꯅ ꯁꯥꯡꯅ ꯃꯇꯣꯟ ꯆꯠꯊꯣꯛꯂꯒ ꯂꯩꯔꯤꯕꯁꯦ, ꯑꯁꯤꯅ ꯀꯣꯂꯝꯅꯤ ꯍꯥꯏꯕꯗꯨꯅꯤ꯫ ꯑꯣ, ꯑꯣ꯫ ꯍꯦꯛꯈꯤꯁꯤꯔꯥ? ꯌꯥꯏꯌꯦ ꯗꯗꯥ, ꯍꯦꯛꯁꯦ꯫ ꯑꯗꯣ ꯑꯩꯗꯤ ꯁꯨꯃꯥꯏꯅ ꯏꯈꯨꯠꯅ ꯍꯦꯛꯄꯁꯤꯅꯦ ꯑꯩꯅ ꯌꯥꯝ ꯄꯥꯝꯖꯔꯤꯁꯦ꯫ ꯅꯪ ꯉꯁꯤꯗꯤ ꯁꯣꯏꯗ꯭ꯔꯦꯗꯅ꯫ ꯅꯈꯣꯏ ꯄꯥꯕꯨꯡꯅ ꯀꯗꯥꯏꯗ ꯆꯠꯂꯨꯏꯅ ꯍꯪꯉꯛꯄꯗ ꯅꯪ ꯀꯩ ꯈꯨꯝꯗꯧꯔꯤ? ꯍꯪꯅꯤꯡ ꯍꯪꯖꯁꯅꯨ꯫ ꯑꯩꯅ ꯈꯨꯝꯕ ꯍꯩꯔꯒ ꯂꯣꯏꯔꯦ꯫ ꯑꯦ, ꯕꯤꯅꯥ, ꯂꯥꯝꯒꯅꯨ꯫ ꯂꯥꯝꯒꯅꯣꯕ꯫ ꯁꯦ, ꯍꯤꯁꯦ ꯂꯨꯞꯄ ꯇꯥꯔꯦ꯫ ꯂꯥꯝꯒꯅꯣꯕ꯫ ꯍꯩꯃꯥ, ꯍꯩꯃꯥ, ꯗꯗꯥ, ꯗꯗꯥ, ꯑꯁ, ꯗꯗꯥ, ꯅꯪ ꯀꯩꯁꯨ ꯇꯧꯗ꯭ꯔꯕꯣ? ꯑꯩ ꯁꯣꯏꯈ꯭ꯔꯦ꯫ ꯑꯩ ꯁꯣꯏꯈ꯭ꯔꯦꯕ꯫ ꯍꯦ, ꯀꯔꯤꯅꯣ ꯅꯪꯅ ꯀꯞꯄꯤꯕꯗꯨꯕꯣ? ꯍꯥ? ꯁꯦ, ꯑꯩ ꯀꯩꯁꯨ ꯇꯧꯗꯦꯕ꯫ ꯁꯦ, ꯀꯞꯀꯅꯨꯁꯦ꯫ ꯁꯦ, ꯃꯤꯅ ꯎꯔꯒ ꯐꯖꯗꯦ꯫ ꯁꯦ, ꯅꯄꯤꯗꯣ, ꯁꯦ, ꯑꯩ ꯇꯩꯊꯣꯛꯄꯤꯒꯦꯕ꯫ ꯀꯞꯀꯅꯣꯕ꯫ ꯕꯤꯅꯥ, ꯇꯥꯏꯕꯪ ꯄꯥꯟꯕꯁꯤꯅ ꯂꯩꯔꯤꯕ ꯃꯈꯩ ꯃꯨꯠ ꯅꯥꯏꯗꯅ ꯁꯣꯟꯅꯍꯧꯅꯅꯕ ꯑꯩꯅ ꯅꯪꯕꯨ ꯀꯌꯥꯒꯤ ꯃꯇꯤꯛ ꯅꯨꯡꯁꯤꯖꯕꯒꯦ ꯍꯥꯏꯕꯒꯤ ꯃꯌꯦꯛ ꯂꯥꯔꯕ ꯅꯤꯡꯁꯤꯡ ꯈꯨꯗꯝ ꯑꯃ ꯑꯩꯅ ꯊꯝꯃꯝꯒꯅꯤ꯫ ꯃꯥꯂꯦꯝꯅ ꯁꯛꯅ ꯁꯣꯟꯅꯔꯤꯕ ꯅꯨꯡꯁꯤ ꯋꯥꯔꯤꯁꯤꯡꯗꯒꯤ ꯄꯨꯝꯍꯦꯟ ꯍꯦꯟꯕ ꯅꯨꯡꯁꯤꯕꯒꯤ ꯋꯥꯔꯤ ꯑꯃ ꯑꯣꯏꯍꯟꯒꯗꯧꯔꯤꯕꯅꯦ꯫ ꯑꯁꯦꯡꯕꯔꯣ, ꯗꯗꯥ? ꯑꯁꯦꯡꯕꯒꯤꯅꯦ꯫ ꯏꯃꯥ, ꯑꯩꯈꯣꯏ ꯄꯥꯕꯨꯡ ꯍꯜꯂꯛꯇ꯭ꯔꯤꯕ꯭ꯔꯣ? ꯍꯜꯂꯛꯇ꯭ꯔꯤꯅꯦ, ꯏꯕꯨꯡꯉꯣ꯫ ꯅꯠꯇꯦ, ꯅꯪꯕꯨ ꯉꯁꯤ ꯑꯣꯐꯤꯁ ꯆꯠꯂꯔꯣꯏꯗ꯭ꯔꯣ? ꯏꯃꯥ, ꯉꯁꯤꯗꯤ ꯀꯥꯔꯔꯣꯏ, ꯁꯨꯇꯤ ꯂꯧꯔꯦ꯫ ꯍꯥꯏ, ꯅꯄꯥꯕꯨ ꯉꯁꯤꯕꯨ ꯍꯔꯥꯎ ꯅꯨꯡꯉꯥꯏꯅ ꯍꯜꯂꯛꯄ ꯃꯥꯟꯗꯦꯗ꯫ ꯀꯔꯤ ꯍꯥꯏꯅꯔꯛꯑꯖꯥꯠꯅꯣ? ꯃꯥꯏꯊꯣꯡꯁꯤ ꯃꯀꯥ ꯂꯥꯝꯅ ꯎꯗꯦꯗ, ꯏꯕꯨꯡꯉꯣ꯫ ꯍꯦꯔꯥ, ꯃꯤ ꯎꯁꯤꯠꯇꯕ, ꯃꯥꯒꯨꯝꯕꯒ ꯉꯥꯏꯁꯦꯟ ꯑꯣꯏꯗꯧ ꯁꯔꯨꯛ ꯑꯣꯏꯗꯕꯅ ꯐꯩ꯫ ꯃꯣꯏ ꯄꯥꯕꯨꯡ, ꯀꯔꯤ ꯍꯥꯏꯅꯕꯤꯔꯛꯑꯦ ꯑꯗꯨꯛ ꯁꯥꯎꯅ ꯍꯟꯕꯤꯔꯛꯏꯗꯨꯕꯣ? ꯃꯃꯥ, ꯃꯁꯤꯒꯤ ꯋꯥꯁꯤ ꯇꯣꯛꯁꯤ꯫ ꯆꯠꯅ ꯂꯣꯟꯆꯠ ꯈꯪꯗꯕ ꯃꯤꯗꯨꯒ ꯑꯩ ꯉꯥꯏꯁꯦꯟ ꯑꯣꯏꯅꯤꯡꯗꯦ꯫ ꯀꯩꯅꯣ ꯍꯥꯏꯁꯤꯕꯣ? ꯃꯤ ꯑꯃ ꯂꯥꯛꯑꯒ ꯐꯤꯗꯥ ꯊꯥꯒꯅꯤ ꯐꯥꯎ ꯈꯪꯗꯦꯅꯦ꯫ ꯑꯗꯨꯕꯨ ꯍꯥꯏꯕ, ꯀꯔꯤ ꯍꯥꯏꯅꯕꯤꯔꯛꯂꯒꯦ ꯍꯥꯏꯕꯅꯦ? ꯍꯩ, ꯅꯤꯉꯣꯜꯁꯨ ꯄꯤꯕꯥꯁꯨ ꯃꯇꯣꯝꯇꯅꯤ꯫ ꯅꯤꯉꯣꯜ ꯃꯋꯥ ꯌꯣꯛꯀꯦꯅ ꯈꯜꯂꯤ꯫ ꯉꯝꯒꯗ꯭ꯔꯥ ꯉꯝꯃꯣꯏꯗꯕ ꯑꯣꯏꯔꯕꯗꯤ ꯋꯥ ꯁꯥꯡꯊꯕꯒꯤ ꯀꯥꯟꯅꯕ ꯂꯩꯇꯦ ꯁꯤꯅꯤꯅꯦ ꯃꯥꯅ ꯍꯥꯏꯔꯛꯏꯁꯦ꯫ ꯏꯃꯥ ꯏꯄꯦꯝꯃ, ꯑꯗꯨꯗꯤ ꯃꯣꯏ ꯄꯥꯕꯨꯡꯅ ꯀꯔꯤ ꯈꯨꯝꯃꯝꯃꯤ? ꯑꯣ, ꯑꯩꯁꯨ ꯍꯥꯏꯔꯦ꯫ ꯑꯩꯒꯤꯁꯨ ꯏꯆꯥ ꯃꯇꯣꯝꯇꯅꯤ꯫ ꯌꯥꯔꯒꯗꯤ ꯑꯉꯥꯡ ꯑꯅꯤꯒꯤ ꯑꯄꯥꯝꯕꯒꯤ ꯃꯇꯨꯡ ꯏꯟꯅ ꯋꯥꯏꯊꯨꯡꯅꯁꯅꯨ ꯍꯥꯏꯗꯅ꯫ ꯃꯗꯨꯗ ꯃꯥꯅ ꯃꯈꯥ ꯇꯥꯔꯛꯄ ꯋꯥꯗꯨꯗꯅꯤꯅꯦ ꯑꯩꯅ ꯆꯠꯃꯤꯟꯅꯔꯤꯕ ꯂꯩꯀꯥꯏꯒꯤ ꯏꯁꯨꯡ ꯏꯃꯥꯟꯅꯕꯁꯤꯡꯗꯨꯒꯤ ꯃꯃꯥꯡꯗ ꯏꯀꯥꯏꯕꯅ ꯃꯥꯏꯁꯦ ꯊꯥꯡꯒꯠꯄ ꯉꯝꯗ꯭ꯔꯤꯁꯦ꯫ ꯑꯗꯨꯕꯣꯕ ꯀꯔꯤ ꯍꯥꯏꯕꯤꯔꯛꯏꯅꯣ ꯍꯥꯏꯕꯅꯦꯃꯤ ꯃꯣꯏ ꯄꯥꯕꯨꯡ? ꯅꯣꯏꯒꯤ ꯆꯤꯡꯈꯣꯡ ꯆꯤꯡꯌꯥ, ꯄꯥꯊꯤ ꯀꯣꯝꯊꯤ ꯃꯔꯛꯇꯨꯗ ꯏꯆꯥ ꯃꯤꯀꯨꯞ ꯑꯃꯠꯇ ꯂꯩꯍꯟꯅꯤꯡꯗꯦ꯫ ꯏꯆꯥ ꯃꯁꯥ ꯐꯠꯇꯦ, ꯅꯥꯔꯛ ꯌꯦꯛꯂꯛꯂꯒ ꯑꯐꯕ ꯍꯣꯁꯄꯤꯇꯥꯜ ꯂꯩꯇꯕꯅꯤꯅ ꯏꯆꯥꯒꯤ ꯃꯄꯨꯟꯁꯤ ꯇꯦꯟꯈꯤꯅꯤ ꯁꯤꯅꯤꯅꯦ ꯃꯃꯥꯁꯦ꯫ ꯏꯁ, ꯃꯣꯏ ꯄꯥꯕꯨꯡ, ꯑꯩꯗꯤ ꯇꯥꯕꯗ ꯅꯣꯛꯄꯨ ꯅꯣꯛꯅꯤꯡꯉꯤꯅꯦ꯫ ꯍꯧꯖꯤꯛꯀꯤ ꯃꯇꯝꯁꯤꯗꯕꯨ ꯂꯋꯥꯏ ꯏꯝꯐꯥꯜ ꯈꯥꯏꯖꯕ ꯁꯥꯔꯤꯕ꯫ ꯏꯁ, ꯆꯠꯅꯤꯡꯕ ꯃꯇꯝꯗ, ꯌꯧꯅꯤꯡꯕ ꯃꯤꯀꯨꯞꯇ ꯌꯧꯕ ꯌꯥꯔꯕ ꯃꯇꯝꯁꯤꯗꯕꯣ꯫ ꯐꯔꯕꯅꯤ ꯃꯣꯏ ꯄꯥꯕꯨꯡ, ꯃꯣꯏꯒ ꯉꯥꯏꯁꯦꯟ ꯑꯣꯏꯗꯕꯅ ꯍꯦꯟꯅ ꯐꯩ꯫ ꯑꯩꯅ ꯈ꯭ꯋꯥꯏꯗꯒꯤ ꯁꯥꯎꯅꯤꯡꯉꯤꯁꯦ, ꯃꯥꯒꯤ ꯃꯆꯥꯅꯨꯄꯤꯗꯣ ꯏꯆꯥꯅ ꯀꯤꯍꯟ ꯈꯪꯍꯟꯗꯨꯅ ꯀꯣꯏꯕ ꯑꯣꯏꯔꯝꯒꯅꯤ ꯁꯤꯅꯤꯅꯦ꯫ ꯑꯗꯨꯒ ꯅꯆꯥꯅꯨꯄꯥꯗꯨꯁꯨ ꯀꯌꯥ ꯃꯊꯣꯡ ꯆꯥꯔꯝꯃꯣꯏ ꯍꯥꯏꯔꯛꯄꯗꯨꯗꯅꯤꯅꯦ ꯃꯃꯥ, ꯑꯩꯅ ꯈ꯭ꯋꯥꯏꯗꯒꯤ ꯆꯥꯛꯏꯁꯦ꯫ ꯏꯁ, ꯃꯥꯒꯨꯝꯕꯅꯕꯨ ꯑꯩꯒꯤ ꯏꯆꯥ ꯃꯊꯣꯡ ꯆꯥꯔꯝꯂꯣꯏ ꯍꯥꯏꯕ? ꯍꯥꯏ, ꯍꯥꯏ, ꯍꯥꯏ꯫ ꯑꯩꯒꯤ ꯏꯆꯥꯒꯨꯝꯕ ꯑꯐꯕꯗꯤꯅꯦ ꯂꯩꯕꯥꯛꯁꯤꯗ ꯂꯩꯔꯝꯂꯣꯏ꯫ ꯀꯥꯟꯅꯗꯦ, ꯏꯃꯥꯒꯤ ꯏꯕꯨꯡꯉꯣ, ꯅꯨꯄꯤꯗꯨꯒꯤ ꯋꯥꯈꯜ ꯊꯥꯗꯣꯛꯑꯣ꯫ ꯑꯐꯕ ꯅꯨꯄꯤ ꯀꯣꯛꯊꯣꯡ ꯑꯃ ꯂꯩꯀꯣ꯫ ꯏꯄꯥꯒꯤ ꯏꯕꯨꯡꯉꯣ, ꯕꯁꯟꯇ, ꯑꯩꯈꯣꯏꯒꯤꯗꯤ ꯅꯪꯁꯦ ꯑꯌꯨꯛꯀꯤꯅ ꯅꯨꯃꯤꯠ, ꯅꯨꯃꯤꯗꯥꯡꯒꯤꯅ ꯊꯥꯖꯒꯨꯝ ꯌꯦꯡꯖꯔꯤꯕꯅꯤꯗꯣ꯫ ꯏꯆꯥꯒ ꯀꯥꯏꯅꯕꯗꯤ ꯑꯩꯈꯣꯏ ꯉꯝꯂꯣꯏ꯫ ꯄꯥꯕꯨꯡ꯫ ꯍꯣꯏ, ꯅꯨꯄꯤ ꯃꯆꯥꯗꯨꯕꯨꯗꯤ ꯐꯔꯝꯕ ꯌꯥꯏ, ꯑꯗꯨꯕꯨ ꯃꯃꯩꯗ ꯏꯆꯥꯒꯤ ꯄꯨꯟꯁꯤꯗ ꯊꯣꯛꯍꯟꯅꯤꯡꯗꯕ ꯀꯌꯥ ꯊꯣꯛꯂꯛꯀꯗꯕ ꯑꯣꯏꯔꯕꯗꯤ ꯃꯇꯝ ꯆꯥꯔꯤꯉꯩꯗ ꯈꯣꯡꯐꯝꯗꯣ ꯍꯟꯗꯣꯛꯄꯅ ꯐꯩ ꯈꯜꯂꯤꯅꯦꯍꯦ ꯏꯄꯥꯗꯤ꯫ ꯄꯥꯕꯨꯡ, ꯅꯆꯥ ꯈꯪꯖꯔꯦ ꯄꯥꯕꯨꯡ꯫ ꯅꯆꯥꯕꯨ ꯈꯟꯊꯅꯕꯒꯤ ꯃꯇꯝ ꯈꯔꯇꯗꯤ ꯄꯤꯕꯤꯌꯨ꯫ ꯍꯣꯏ, ꯍꯣꯏ, ꯍꯣꯏ꯫ ꯏꯆꯥꯒꯤꯗꯃꯛ ꯅꯃꯥ ꯅꯄꯥ ꯑꯩꯈꯣꯏ ꯂꯩꯔꯤ꯫ ꯀꯔꯤꯒꯤꯗꯃꯛ ꯃꯣꯏꯅ ꯏꯆꯥꯗ ꯍꯟꯊꯕ ꯃꯤꯠꯌꯦꯡ ꯌꯦꯡꯒꯗꯧꯔꯤꯕꯅꯣ? ꯏꯃꯥꯒꯤ ꯏꯕꯨꯡꯉꯣ, ꯏꯆꯥꯗꯤ ꯃꯃꯥ ꯃꯄꯥꯅ ꯍꯥꯏꯕ ꯏꯟꯕ, ꯃꯃꯥ ꯃꯄꯥꯒꯤ ꯌꯥꯊꯪꯇꯕꯨ ꯉꯥꯛꯅ ꯆꯠꯂꯤꯕ ꯏꯆꯥꯅꯤ ꯍꯥꯏꯅ ꯑꯩꯈꯣꯏꯅ ꯆꯥꯎꯊꯣꯛꯆꯔꯤꯕꯅꯤ꯫ ꯏꯃꯥ꯫ ꯆꯠꯂꯣ, ꯆꯠꯂꯣ, ꯅꯊꯧ ꯇꯧꯖꯔꯨꯔꯣ꯫ ꯍꯣꯏ, ꯏꯃꯥ꯫ ꯄꯥꯕꯨꯡ, ꯑꯩ ꯆꯪꯉꯨꯈꯤꯒꯦ꯫ ꯆꯪꯉꯣ, ꯆꯪꯉꯣ꯫ ꯍꯥꯏ, ꯃꯃꯥ꯫ ꯃꯣꯏ ꯄꯥꯕꯨꯡ꯫ ꯅꯆꯥꯅꯨꯄꯥꯁꯦ ꯋꯥꯈꯜ ꯅꯨꯡꯉꯥꯏꯈꯤꯔꯣꯏ꯫ ꯅꯪꯅ ꯈꯔ ꯈꯔ ꯌꯦꯡꯁꯤꯜꯂꯨꯀꯣ꯫ ꯃꯣꯏ ꯄꯥꯕꯨꯡ, ꯀꯩꯁꯨ ꯇꯧꯔꯣꯏꯗ꯫ ꯏꯆꯥꯒꯤ ꯋꯥꯈꯜ ꯃꯃꯥ ꯑꯩꯅ ꯃꯨꯟꯅ ꯈꯪꯉꯤ꯫ ꯑꯗꯣ ꯏꯃꯨꯡꯗ ꯆꯪꯂꯒ ꯃꯣꯏ ꯄꯥꯕꯨꯡꯁꯨ ꯐꯤꯔꯣꯟꯒꯗꯣ ꯍꯣꯡꯗꯣꯛꯅꯕ ꯇꯧꯕꯤꯔꯣ꯫ ꯃꯃꯥ꯫ ꯃꯣꯏ ꯄꯥꯕꯨꯡ꯫ ꯏꯆꯥꯒꯤ ꯃꯃꯥꯡꯗ ꯍꯥꯏꯅꯤꯡꯗꯗꯅ ꯇꯧꯕꯅꯤ꯫ ꯀꯔꯤꯕꯨꯅꯣ ꯃꯣꯏ ꯄꯥꯕꯨꯡ? ꯑꯄꯣꯛꯄ ꯏꯆꯥꯗꯒꯤꯁꯨ ꯍꯦꯟꯅ ꯂꯨꯅ ꯅꯨꯡꯁꯤꯅ ꯄꯥꯝꯃꯨꯅ ꯊꯝꯖꯔꯤꯕ ꯑꯩꯒꯤ ꯏꯆꯥ ꯕꯁꯟꯇꯁꯤꯕꯨ ꯑꯌꯣꯛꯄꯅꯤ, ꯑꯌꯣꯛꯄ ꯃꯆꯥꯗ ꯏꯆꯥ ꯊꯥꯖꯕ ꯄꯥꯝꯗꯦ ꯍꯥꯏꯖꯕ ꯁꯥꯏꯅꯦ꯫ ꯃꯁꯤꯗꯅꯤꯅꯦ ꯑꯩꯅ ꯍꯦꯟꯅ ꯊꯋꯥꯏ ꯑꯁꯦ ꯆꯥꯛꯏꯕꯁꯦ, ꯃꯃꯥ꯫ ꯏꯁ, ꯃꯣꯏ ꯄꯥꯕꯨꯡ ꯑꯗꯨꯃꯛ ꯍꯦꯛ ꯍꯥꯏꯔꯛꯄ꯭ꯔꯥ? ꯍꯥꯏꯔꯛꯂꯤꯕꯅꯤꯅꯦꯍꯦ, ꯃꯃꯥ꯫ ꯈꯪꯗ꯭ꯔꯦ, ꯏꯆꯥꯒꯤ ꯃꯔꯥꯏꯕꯛꯇ ꯇꯥꯏꯕꯪ ꯁꯦꯝꯕ ꯃꯄꯨ ꯃꯍꯥꯛꯅ ꯀꯔꯤꯕꯨ ꯇꯝꯂꯤꯒꯕ? ꯄꯥꯕꯨꯡ, ꯋꯥꯐꯝꯁꯤꯒꯤ ꯃꯇꯥꯡꯗꯗꯤ ꯅꯆꯥꯕꯨ ꯅꯤꯡꯇꯝꯍꯟꯕꯤꯌꯨ꯫ ꯑꯗꯨꯒ ꯅꯆꯥꯕꯨ ꯍꯥꯏꯕ ꯏꯟꯗꯕꯤꯁꯨ ꯇꯥꯍꯟꯕꯤꯒꯅꯨ, ꯄꯥꯕꯨꯡ꯫ ꯍꯩ, ꯇꯨꯃꯤꯟ ꯂꯩꯌꯨ, ꯑꯩ ꯇꯥꯅꯤꯡꯗꯦ꯫ ꯏꯄꯥꯗꯤ ꯂꯥꯏꯔꯕ ꯁꯪꯒ ꯂꯩꯇꯕ ꯊꯥꯛ ꯅꯦꯝꯕ ꯃꯤꯒ ꯈꯛ ꯂꯣꯏꯅꯗꯦ꯫ ꯍꯩ, ꯑꯩꯅ ꯁꯤꯜꯂꯤꯕꯁꯦ ꯅꯪꯒꯤ ꯅꯨꯡꯉꯥꯏꯅꯕꯅꯤ꯫ ꯅꯨꯄꯥꯗꯣ ꯁ꯭ꯄꯦꯁꯦꯜ ꯀꯟꯇ꯭ꯔꯦꯛꯇꯔꯅꯤ, ꯃꯤꯅ ꯁꯛ ꯈꯪꯅꯔꯤꯕ, ꯈꯪꯂꯕ꯭ꯔꯥ? ꯄꯥꯕꯨꯡ, ꯇꯥꯏꯕꯪꯄꯥꯜꯁꯤꯗ ꯃꯤꯑꯣꯏꯕ ꯈꯨꯟꯅꯥꯏꯅ ꯁꯛꯅ ꯁꯣꯟꯅꯔꯤꯕ ꯑꯆꯧꯕ ꯃꯤꯁꯤꯡꯁꯦ ꯃꯁꯥꯒꯤ ꯑꯣꯏꯖꯕ ꯊꯤꯗꯕ, ꯂꯟ ꯊꯨꯝꯗ ꯀꯜꯂꯛꯇꯕ, ꯃꯤꯅꯨꯡꯁꯤ ꯆꯥꯎꯕ, ꯃꯤꯒꯤ ꯌꯥꯏꯐꯅꯕꯗ ꯈꯟꯕ ꯑꯃꯗꯤ ꯀꯠꯊꯣꯛꯄ, ꯑꯋꯥꯡꯕ ꯃꯒꯨꯟ ꯆꯦꯟꯕ ꯃꯤ ꯉꯥꯛꯇꯅꯤꯅꯦ, ꯄꯥꯕꯨꯡ꯫ ꯏꯌꯦ, ꯅꯪꯒꯤꯁꯤ ꯅꯄꯥ ꯑꯩꯉꯣꯟꯗ ꯇꯥꯛꯂꯤꯕꯅꯤꯅꯦ, ꯍꯥ? ꯅꯄꯥ ꯑꯩꯉꯣꯟꯗ ꯇꯥꯛꯂꯤꯕꯅꯦꯕ꯫ ꯑꯩꯒꯤꯗꯤ ꯍꯥꯏꯈ꯭ꯔꯕꯗꯤ ꯂꯣꯏꯔꯦ꯫ ꯑꯩ ꯋꯥ ꯑꯅꯤ ꯁꯨꯅ ꯉꯥꯡꯗꯦ ꯍꯥꯏꯕꯁꯦ ꯅꯪ ꯈꯪꯂꯤꯕ ꯅꯠꯇ꯭ꯔꯣ? ꯑꯗꯨꯒ ꯅꯪꯒꯤ ꯇ꯭ꯔꯥꯟꯁꯐꯔꯒꯤ ꯋꯥꯐꯝ ꯑꯗꯨꯁꯨ ꯄ꯭ꯔꯣꯁꯦꯁ ꯂꯣꯏꯔꯕꯅꯤ꯫ ꯑꯣꯔꯗꯔ ꯊꯣꯛꯀꯗꯕꯇ ꯉꯥꯏꯔꯕꯅꯤ꯫ ꯑꯩ ꯋꯥ ꯌꯥꯝꯅ ꯉꯥꯡꯅꯤꯡꯗꯦꯀꯣ꯫ ꯄꯥꯕꯨꯡ, ꯂꯥꯏꯔꯕ, ꯇꯣꯜꯂ ꯇꯥꯔꯕ ꯆꯥꯛꯅꯩꯕꯁꯨ ꯃꯤꯅꯤ, ꯊꯃꯣꯏ ꯄꯥꯜꯂꯤ꯫ ꯑꯗꯨꯒ ꯁꯦꯜꯅ ꯃꯤꯒꯤ ꯃꯃꯜ ꯂꯦꯞꯄꯗꯤ ꯅꯆꯥ ꯌꯥꯖꯅꯤꯡꯗꯦ, ꯄꯥꯕꯨꯡ꯫ ꯃꯗꯨꯗꯤ ꯂꯤꯂꯥ ꯗ꯭ꯔꯃꯥꯗ ꯊꯩꯗꯣꯛꯄ ꯌꯥꯅꯕꯒꯤꯗꯃꯛꯇꯗ ꯄꯪꯉꯥꯡ ꯉꯥꯡꯕꯅꯤꯅꯦꯍꯦ꯫ ꯅꯨꯡꯁꯤꯕꯅ ꯌꯨꯝ ꯄꯥꯟꯒꯗꯕ ꯅꯠꯇꯦ, ꯁꯦꯜꯅ ꯌꯨꯝ ꯄꯥꯟꯒꯗꯕ꯫ ꯈꯪꯂꯕ꯭ꯔꯥ? ꯁꯦꯜ ꯃꯔꯥꯡ ꯀꯥꯏꯔꯕ ꯃꯇꯝꯗ ꯅꯨꯡꯁꯤꯕꯁꯨ ꯃꯥꯡꯂꯣꯏ꯫ ꯃꯁꯦ ꯅꯈꯣꯏꯅ ꯈꯪꯕ ꯅꯠꯇꯦ꯫ ꯅꯈꯣꯏꯗꯒꯤ ꯅꯨꯃꯤꯠ ꯊꯥ ꯎꯕ ꯍꯥꯜꯂꯤꯕ ꯑꯩꯈꯣꯏꯅ ꯊꯦꯡꯅꯔꯛꯂꯕ ꯄ꯭ꯔꯥꯛꯇꯤꯀꯦꯜ ꯉꯥꯛꯇꯅꯤ꯫ ꯄꯥꯕꯨꯡ, ꯅꯆꯥ ꯈꯨꯔꯨꯝꯖꯔꯤ꯫ ꯏꯕꯨꯡꯉꯣ, ꯅꯍꯥꯛ ꯂꯥꯛꯂꯕ? ꯍꯣꯏ, ꯄꯥꯕꯨꯡ꯫ ꯁꯨꯝ ꯇꯧꯕꯅꯤ꯫ ꯑꯩꯒꯤꯗꯤ ꯃꯤꯊꯣꯛ ꯂꯩꯇꯦꯗꯣ꯫ ꯍꯣꯏ꯫ ꯑꯗꯨꯅ ꯍꯌꯦꯡꯗꯒꯤ ꯃꯇꯝ ꯈꯔ ꯅꯆꯜꯒꯤ ꯇ꯭ꯔꯥꯟꯁꯐꯔ ꯑꯣꯔꯗꯔ ꯊꯣꯛꯇ꯭ꯔꯤ ꯐꯥꯎꯕ ꯐꯠꯇ ꯅꯨꯡꯗ ꯊꯣꯛꯇꯅꯕ ꯅꯆꯜꯁꯦ ꯁꯦꯟꯅꯕꯒꯤ ꯊꯕꯛ ꯏꯄꯥꯅ ꯅꯉꯣꯟꯗ ꯁꯤꯟꯅꯔꯕ꯫ ꯏꯄꯥꯒꯤ ꯃꯥꯏ ꯆꯣꯞꯄ ꯌꯥꯕ ꯅꯠꯇꯦꯀꯣ꯫ ꯍꯣꯏ, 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 ꯄꯥꯕꯨꯡ, ꯐꯅꯤ꯫ ꯑꯗꯨꯗꯤ ꯑꯩ ꯐꯤ ꯍꯣꯡꯂꯨꯈꯤꯒꯦ꯫ ꯅꯆꯟꯒ ꯋꯥꯔꯤ ꯉꯥꯏꯍꯥꯛ ꯁꯥꯟꯅꯔꯝꯃꯨꯀꯣ꯫ ꯍꯣꯏ, ꯄꯥꯕꯨꯡ꯫ ꯇꯥꯃꯣ, ꯋꯥꯗꯤ ꯋꯥꯔꯧꯕꯤꯒꯅꯨꯀꯣ꯫ ꯇꯥꯃꯣꯅ ꯄꯥꯕꯨꯡꯗ ꯑꯦꯡꯒꯦꯖꯃꯦꯟꯁꯦ ꯈꯔ ꯍꯥꯏꯗꯣꯛꯄꯤꯌꯨ꯫ ꯅꯆꯜꯒꯤ ꯑꯅꯤꯡꯕ ꯑꯄꯥꯝꯕ ꯑꯔꯦꯞꯄ ꯂꯩꯖꯩ꯫ ꯕꯤꯅꯥ, ꯅꯪꯒꯤꯁꯤꯕꯨ ꯑꯩꯕꯨ ꯏꯀꯥꯏꯕ ꯄꯤꯔꯤꯕ ꯍꯥꯏꯕꯗꯨꯔꯥ? ꯏꯀꯥꯏꯕ ꯄꯤꯕ ꯅꯠꯆꯗꯦ, ꯇꯥꯃꯣ꯫ ꯋꯥꯐꯝꯁꯤꯗ ꯇꯥꯃꯣꯒꯤ ꯃꯔꯥꯜ ꯂꯩꯇꯦ ꯍꯥꯏꯕꯁꯨ ꯅꯆꯜ ꯈꯪꯖꯩ꯫ ꯇꯧꯒꯇꯕꯨ ꯃꯇꯝ ꯂꯩꯔꯤꯉꯩꯁꯤꯗ ꯏꯀꯥꯏꯕ ꯆꯣꯞꯄ ꯅꯪꯅꯔꯛꯇ꯭ꯔꯤꯉꯩ ꯈꯣꯡꯐꯝ ꯑꯁꯦ ꯍꯟꯗꯣꯛꯅꯍꯧꯕꯅ ꯍꯦꯟꯅ ꯐꯩ ꯍꯥꯏꯖꯕꯅꯤ꯫ ꯃꯗꯨꯒꯤ ꯃꯇꯝ ꯍꯦꯟꯈ꯭ꯔꯦ, ꯕꯤꯅꯥ꯫ ꯍꯧꯖꯤꯛꯇꯤ ꯑꯩꯈꯣꯏ ꯑꯅꯤꯒꯤ ꯑꯦꯡꯒꯦꯖꯃꯦꯟꯒꯤ ꯋꯥꯐꯝ ꯑꯁꯦ ꯑꯩꯒꯤ ꯃꯔꯤ ꯃꯇꯥ ꯁꯪꯒ ꯈꯨꯗꯤꯡꯃꯛꯇ ꯈꯪꯍꯟꯈ꯭ꯔꯕ ꯋꯥꯐꯝꯅꯤ꯫ ꯍꯧꯖꯤꯛꯇꯤ ꯑꯩꯒꯤ ꯃꯥꯏ ꯈꯨꯅꯤꯡꯉꯥꯏ ꯍꯥꯏꯕ ꯋꯥꯐꯝ ꯑꯗꯨ ꯌꯧꯔꯛꯂꯕꯅꯤꯅ ꯑꯩꯁꯨ ꯈꯣꯡꯐꯝ ꯑꯁꯤ ꯍꯟꯗꯣꯛꯅꯤꯡꯗ꯭ꯔꯦ꯫ ꯑꯩ ꯃꯤꯡꯆꯠ ꯊꯤꯕ ꯌꯥꯕ ꯃꯤꯁꯛ ꯅꯠꯇꯦ ꯍꯥꯏꯕꯁꯤꯁꯨ ꯈꯪꯕꯤꯌꯨ꯫ ꯐꯔꯦ, ꯑꯩ ꯆꯠꯂꯦ꯫ ꯐꯩ꯫ ꯅꯈꯣꯏꯅ ꯉꯝꯗꯨꯅ ꯑꯩꯒꯤ ꯍꯛꯆꯥꯡꯁꯤꯕꯨꯗꯤ ꯅꯈꯣꯏꯒꯤ ꯑꯣꯏꯈꯤꯕ ꯌꯥꯏ, ꯑꯗꯨꯕꯨ ꯑꯩꯒꯤ ꯅꯨꯡꯁꯤꯕꯗꯤ ꯈꯛ ꯃꯨꯟꯗꯨꯅ ꯂꯧꯕ ꯉꯝꯃꯣꯏ꯫ ꯕꯤꯅꯥ꯫ ꯅꯈꯣꯏ ꯄꯥꯕꯨꯡꯅ ꯁꯤꯜꯂꯤꯕ ꯑꯦꯡꯒꯦꯖꯃꯦꯟꯗꯣ ꯅꯪꯅꯗꯤ ꯑꯌꯥꯕ ꯄꯤꯈ꯭ꯔꯕ꯭ꯔꯥ? ꯍꯣꯏ, ꯄꯤꯈ꯭ꯔꯦ꯫ ꯀꯔꯤ? ꯑꯗꯨꯗꯤ ꯑꯩꯈꯣꯏ ꯑꯅꯤꯅ ꯁꯥꯒꯠꯂꯛꯈꯤꯕ ꯅꯨꯡꯉꯥꯏꯔꯕ, ꯅꯨꯡꯁꯤꯔꯕ ꯃꯪꯂꯥꯟꯒꯤ ꯐꯨꯔꯥ ꯀꯌꯥꯁꯤꯅ ꯀꯝꯗꯧꯕ? ꯑꯗꯨꯃꯛ ꯀꯥꯏꯅꯕꯒꯤ ꯏꯔꯣꯜꯅꯨꯡꯗ ꯃꯃꯜ ꯌꯥꯎꯗꯅ ꯂꯨꯞꯈꯤꯕ ꯇꯥꯔꯕ꯭ꯔꯥ? ꯄꯨꯟꯁꯤꯁꯦ ꯇꯥꯏꯕꯪꯒ ꯃꯪꯂꯥꯟꯒ ꯑꯅꯤꯒꯤ ꯂꯤꯂꯥꯅꯤ, ꯗꯗꯥ꯫ ꯍꯣꯏ, ꯑꯩꯗꯤ ꯂꯥꯏꯔꯕ ꯃꯆꯥꯅꯤ꯫ ꯂꯥꯏꯔꯕ ꯏꯅꯥꯛ ꯈꯨꯟꯕ ꯑꯅꯤꯒꯤ ꯃꯔꯛꯇ ꯈꯥꯔꯤꯕ ꯌꯣꯠꯀꯤ ꯄꯜ ꯑꯁꯤꯅ ꯅꯪ ꯑꯩꯗꯤ ꯑꯗꯨꯃꯛ ꯄꯜꯁꯦ ꯂꯥꯟꯕ ꯉꯝꯗꯅ ꯋꯥꯡꯃ ꯋꯥꯡꯃꯗ ꯎꯅ ꯎꯅ ꯇꯛꯁꯤ ꯁꯣꯟꯗꯨꯅ ꯃꯤꯠꯀꯤ ꯄꯤꯔꯥꯡꯒ ꯏꯔꯣꯏꯅꯅ ꯀꯤꯈꯤꯕ ꯅꯨꯡꯁꯤꯕꯒꯤ ꯀꯤꯁꯤꯁꯦ ꯏꯈꯨꯠꯃꯛꯅ ꯊꯣꯛꯄꯗ ꯇꯥꯔꯕ꯭ꯔꯥ? ꯑꯇꯩ ꯂꯥꯏꯔꯤ ꯗꯗꯥ, ꯁꯨꯃꯥꯏꯅ ꯎꯅꯕꯁꯦ ꯏꯕꯥꯅꯤꯒꯤ ꯑꯔꯣꯏꯕꯅꯤꯀꯣ ꯈꯟꯕꯅꯔ ꯈꯪꯗꯦ, ꯄꯨꯛꯅꯤꯡ ꯑꯗꯨꯝ ꯅꯨꯡꯁꯤ꯫ ꯀꯔꯤ ꯍꯥꯏꯕ? ꯉꯁꯤ ꯎꯅꯔꯤꯕꯁꯤꯅ ꯑꯔꯣꯏꯕꯅꯤ ꯍꯥꯏꯕ? ꯍꯣꯏ, ꯑꯔꯣꯏꯕꯅꯤ ꯗꯗꯥ꯫ ꯕꯤꯅꯥ, ꯅꯪ ꯆꯠꯈ꯭ꯔꯣ ꯕꯤꯅꯥ꯫ ꯑꯦ, ꯀꯩꯒꯤꯅꯣ ꯗꯗꯥ? ꯂꯨꯍꯣꯡꯅꯕꯒꯤ ꯊꯧꯔꯥꯡ ꯂꯣꯏꯔꯕꯤ ꯅꯪꯒ ꯑꯩꯒ ꯑꯁꯨꯝꯅ ꯐꯝꯗꯨꯅ ꯋꯥꯔꯤ ꯁꯥꯕꯁꯦ ꯑꯈꯪꯕ ꯃꯤꯅ ꯎꯈ꯭ꯔꯒ ꯅꯪꯒꯤ ꯐꯖꯐꯝ ꯑꯣꯏꯔꯣꯏ꯫ ꯃꯤꯅ ꯎꯈ꯭ꯔꯕꯁꯨ ꯑꯩꯗꯤ ꯑꯗꯨꯝ ꯗꯗꯥꯒ ꯐꯝꯈꯤꯅꯤ꯫ ꯀꯔꯤ? ꯅꯨꯡꯁꯤ ꯋꯥꯔꯤꯁꯨ ꯁꯥꯈꯤꯅꯤ꯫ ꯃꯇꯨꯡꯗꯗꯤ ꯐꯪꯅꯤ ꯐꯪꯉꯣꯏ ꯍꯥꯏꯕ ꯉꯝꯗꯦ꯫ ꯕꯤꯅꯥ, ꯊꯃꯣꯏꯅ ꯐꯣꯡꯗꯣꯛꯅꯤꯡꯕ, ꯍꯥꯏꯅꯤꯡꯕ ꯋꯥꯍꯩ ꯀꯌꯥ ꯉꯁꯤꯗꯤ ꯆꯤꯝꯕꯥꯜꯁꯤꯅ ꯃꯅꯤꯡ ꯇꯝꯃꯨ ꯍꯥꯏꯕ ꯌꯥꯗ꯭ꯔꯦ꯫ ꯃꯅꯤꯡ ꯇꯝꯂꯤꯕ ꯍꯥꯏꯕꯕꯨ ꯃꯤꯠꯀꯤ ꯄꯤꯔꯥꯡꯁꯤꯃꯇꯪ ꯉꯥꯏꯔꯦ꯫ ꯍꯩꯃꯥ, ꯀꯞꯄꯤꯔꯣ ꯗꯗꯥ? ꯑꯩꯗꯤ ꯈꯪꯗꯦ, ꯗꯗꯥꯗꯤ ꯊꯃꯣꯏ ꯌꯥꯝ ꯅꯧꯒꯟꯕ ꯖꯥꯠꯅꯤꯅ꯫ ꯅꯨꯄꯥꯅꯕꯣ? ꯁꯦ, ꯄꯤꯗꯣ ꯑꯩ ꯇꯩꯊꯣꯛꯄꯤꯒꯦ꯫ ꯕꯤꯅꯥ, ꯅꯪꯕꯨ ꯅꯨꯡꯁꯤꯕꯒꯤꯗꯃꯛ ꯄꯤꯔꯥꯡ ꯑꯁꯦ ꯃꯅꯤꯡ ꯇꯝꯖꯔꯁꯅꯨ꯫ ꯄꯨꯟꯁꯤꯒꯤ ꯑꯍꯥꯟꯕ ꯁꯩꯍꯧꯗ ꯀꯥꯏꯅꯕꯅ ꯄꯣꯂꯣꯏ ꯑꯗꯨꯃꯛ ꯑꯣꯏꯈ꯭ꯔꯁꯅꯨ꯫ ꯅꯨꯡꯉꯥꯏ ꯌꯥꯏꯐꯕꯤ ꯅꯪꯒꯤ ꯅꯈꯨꯠꯇꯨꯅ ꯑꯩꯒꯨꯝꯕꯒꯤ ꯄꯤꯔꯝ ꯇꯩꯊꯣꯛꯄꯗ ꯃꯤꯅ ꯅꯣꯛꯅꯕꯤꯒꯅꯤ꯫ ꯏꯁ, ꯅꯣꯛꯅꯅꯤꯡꯕ ꯃꯈꯩ ꯅꯣꯛꯅꯖꯁꯅꯨ꯫ ꯑꯩꯒꯤ ꯄꯨꯟꯁꯤꯒꯤ ꯑꯃꯠꯇ ꯉꯥꯏꯔꯕ ꯈꯣꯡꯂꯣꯏ ꯗꯗꯥꯒꯤ ꯃꯤꯠꯀꯤ ꯄꯤ ꯇꯩꯊꯣꯛꯄꯗ ꯑꯩ ꯀꯅꯥꯕꯨꯁꯨ ꯀꯤꯗꯦ꯫ ꯕꯤꯅꯥ꯫ ꯗꯗꯥ꯫ ꯅꯪꯒꯤ ꯋꯥꯍꯩꯗꯨꯒꯤ ꯅꯨꯡꯒꯤ ꯋꯥꯍꯟꯊꯣꯛꯁꯤꯕꯨ ꯀꯔꯤꯅꯣ? ꯑꯩ ꯋꯥꯈꯜ ꯇꯥꯕ ꯉꯝꯗ꯭ꯔꯦ꯫ ꯍꯥꯏꯌꯨ, ꯅꯪꯅ ꯑꯩꯒꯤ ꯏꯐꯝꯗ ꯆꯜꯂꯤꯕ ꯄꯥꯎꯈꯣꯝ ꯑꯁꯤꯕꯨ ꯀꯔꯤꯅꯣ? ꯑꯩꯗꯤ ꯗꯗꯥꯗ ꯄꯥꯎꯈꯣꯝ ꯆꯟꯈꯤꯗꯦꯅ꯫ ꯑꯗꯨꯗꯤ ꯍꯥꯏꯌꯨ, ꯅꯪꯅ ꯑꯦꯡꯒꯦꯖꯃꯦꯟꯠꯁꯨ ꯑꯌꯥꯕ ꯄꯤꯈ꯭ꯔꯦ ꯍꯥꯏ꯫ ꯅꯪꯒ ꯑꯩꯒ ꯎꯅꯕꯁꯨ ꯉꯁꯤꯅ ꯑꯔꯣꯏꯕꯅꯤꯁꯨ ꯍꯥꯏ꯫ ꯑꯗꯨꯒ ꯑꯃꯨꯛꯁꯨ ꯑꯩꯕꯨꯅ ꯅꯪꯒꯤ ꯑꯃꯠꯇ ꯉꯥꯏꯔꯕ ꯄꯨꯟꯁꯤꯒꯤ ꯈꯣꯡꯂꯣꯏꯅꯤ ꯍꯥꯏ꯫ ꯅꯪꯒꯤꯁꯤ ꯑꯩꯉꯣꯟꯗ ꯂꯛꯅꯔꯤꯕ꯭ꯔꯥ, ꯕꯤꯅꯥ? ꯑꯩꯅ ꯀꯔꯤꯒꯤꯗꯃꯛ ꯗꯗꯥꯗ ꯂꯛꯅꯔꯨꯅꯤ ꯍꯥꯏꯒꯦ? ꯂꯛꯅꯕ ꯅꯠꯇꯦ꯫ ꯉꯥꯏꯍꯥꯛ ꯂꯩꯔꯗꯤ ꯅꯨꯃꯤꯠ ꯇꯥꯔꯛꯑꯅꯤ꯫ ꯑꯗꯨꯗꯩꯗꯤ ꯗꯗꯥ ꯏꯕꯥꯅꯤꯒꯤ ꯅꯨꯡꯁꯤ ꯄꯟꯊꯨꯡ ꯑꯣꯏꯔꯅꯤ ꯍꯥꯏꯕꯅꯤ꯫ ꯑꯗꯨ ꯑꯣꯏꯔꯗꯤ ꯉꯁꯤꯅ ꯂꯣꯏꯗ꯭ꯔꯣ? ꯑꯁꯦꯡꯕꯔꯥ, ꯕꯤꯅꯥ? ꯑꯁꯦꯡꯕꯅꯤ, ꯗꯗꯥ꯫ ꯑꯩ ꯉꯁꯤꯗꯤ ꯗꯗꯥꯒꯤ ꯅꯥꯛꯇ ꯄꯨꯟꯁꯤꯒꯤ ꯂꯦꯡꯗꯅ ꯂꯩꯔꯒꯦꯅ ꯌꯨꯝ ꯊꯥꯗꯣꯛꯇꯨꯅ ꯂꯥꯛꯂꯕꯅꯤ꯫ ꯀꯔꯤ? ꯑꯩꯗꯤ ꯉꯁꯥꯏꯗꯒꯤ ꯅꯨꯃꯤꯠ ꯇꯥꯕ ꯉꯥꯏꯕꯗ ꯋꯥꯔꯕꯅꯤ, ꯗꯗꯥ꯫ ꯕꯤꯅꯥ꯫ ꯉꯁꯤꯗꯒꯤ ꯄꯥꯈꯪ ꯂꯩꯁꯥꯕꯤꯒꯤ ꯅꯨꯡꯉꯥꯏꯔꯕ ꯇꯥꯡꯀꯛꯁꯦ ꯂꯣꯏꯔꯅꯤ ꯈꯟꯕꯗ ꯅꯨꯡꯉꯥꯏꯇꯕ ꯐꯥꯎꯏ꯫ ꯅꯨꯡꯉꯥꯏꯇꯦ ꯍꯥꯏꯗꯨꯅꯕꯨ ꯄꯥꯈꯪ ꯂꯩꯁꯥꯕꯤꯕꯨ ꯁꯨꯝ ꯑꯣꯏꯗꯨꯅ ꯂꯩꯅꯔꯕꯗꯤ ꯄꯟꯊꯨꯡꯅ ꯋꯥꯔꯧꯔꯣꯏꯗ꯭ꯔꯣ? ꯑꯗꯨꯒꯤꯁꯨ ꯃꯊꯛꯇ ꯅꯨꯡꯁꯤꯕꯒꯤ ꯑꯔꯣꯏꯕ ꯇꯥꯡꯀꯛ ꯍꯥꯏꯕꯗꯨ ꯂꯩꯇꯗꯅ ꯃꯒꯨꯟꯁꯨ ꯌꯥꯎꯔꯝꯗꯕ ꯌꯥꯏꯗ꯫ ꯗꯗꯥ, ꯑꯗꯣ ꯑꯩꯗꯤ ꯂꯧꯕꯨꯛ ꯏꯪꯈꯣꯜꯒꯤ ꯊꯕꯛꯇꯤ ꯑꯃꯠꯇ ꯍꯩꯇꯦꯀꯣ꯫ ꯁꯨꯍꯜꯂꯣꯏꯗ, ꯑꯩ ꯂꯩꯔꯤꯁꯤꯗꯤ꯫ ꯗꯗꯥ, ꯑꯩꯁꯦ ꯀꯌꯥꯝ ꯅꯨꯡꯁꯤ? ꯕꯤꯅꯥ, ꯅꯪꯇꯅ ꯊꯃꯣꯏ ꯁꯦꯡꯅ ꯂꯦꯞꯄꯤꯔꯕ ꯅꯪꯒꯤꯗꯃꯛ ꯑꯩꯅ ꯇꯧꯕ ꯉꯝꯂꯣꯏꯗꯕ ꯑꯃꯠꯇ ꯂꯩꯇꯦ꯫ ꯑꯁꯦꯡꯕꯩꯔꯣ, ꯗꯗꯥ? ꯗꯗꯥ, ꯑꯩꯁꯨ ꯗꯗꯥꯕꯨ ꯌꯥꯝꯅ ꯅꯨꯡꯁꯤ꯫ ꯑꯁꯦꯡꯕ? ꯍꯣꯏ, ꯑꯩꯒꯤ ꯍꯛꯆꯥꯡꯒꯤ ꯂꯨ ꯇꯣꯡ ꯄꯨꯝꯕ ꯗꯗꯥꯒꯤ ꯂꯣꯏꯅꯥꯏꯗ꯭ꯔꯕ, ꯁꯦꯡꯂꯕ ꯅꯨꯡꯁꯤ ꯏꯆꯦꯜꯅ ꯁꯥꯐꯨ ꯀꯟꯅ ꯄꯥꯊꯣꯛꯇꯨꯅ ꯆꯦꯜꯂꯤꯕꯅꯤ, ꯗꯗꯥ꯫ ꯍꯩ, ꯕꯤꯅꯥ! ꯕꯤꯅꯥ, ꯊꯦꯡꯂꯦ, ꯌꯨꯝꯗ ꯍꯟꯅꯕ ꯇꯧꯁꯤ꯫ ꯇꯥꯃꯣ, ꯑꯩꯅ ꯊꯦꯡꯕ ꯉꯟꯕꯒ ꯌꯨꯝꯗ ꯍꯟꯕ ꯍꯟꯗꯕꯒ ꯇꯥꯃꯣꯒ ꯃꯔꯤ ꯂꯩꯅꯗꯦ꯫ ꯀꯔꯤ? ꯍꯩ, ꯕꯤꯅꯥ, ꯅꯪ ꯑꯩꯒ ꯑꯦꯡꯒꯦꯖꯃꯦꯟ ꯂꯣꯏꯗꯨꯅ ꯑꯍꯜ ꯂꯃꯟ ꯌꯥꯅꯗꯨꯅ ꯂꯨꯍꯣꯡꯅꯕ ꯃꯇꯝ ꯂꯦꯞꯇꯨꯅ ꯂꯩꯔꯕꯅꯤ ꯍꯥꯏꯕꯁꯦ ꯅꯪ ꯀꯥꯎꯔ ꯃꯥꯜꯂꯦ꯫ ꯄꯨꯝꯅꯃꯛꯇꯣ ꯑꯩꯅꯗꯤ ꯊꯃꯣꯏꯅ ꯌꯥꯅꯤꯡꯅ ꯑꯌꯥꯕ ꯄꯤꯈꯤꯕꯗꯤ ꯂꯩꯇꯦ꯫ ꯑꯣ, ꯀꯥꯟꯅꯗꯦ ꯕꯤꯅꯥ, ꯑꯩ ꯅꯪꯒꯤ ꯈꯨꯗꯥꯡ ꯄꯥꯏꯗꯨꯅ ꯆꯤꯡꯕꯁꯨ ꯅꯨꯡꯉꯥꯏꯇꯦ꯫ ꯂꯥꯛꯑꯣ, ꯂꯥꯛꯑꯣ ꯆꯠꯁꯤ꯫ ꯃꯗꯨꯅ ꯄꯨꯝꯅꯃꯛꯀꯤ ꯑꯐꯕ ꯑꯣꯏꯒꯅꯤ꯫ ꯑꯩ ꯁꯨꯛꯉꯝ ꯉꯝꯃꯣꯏ꯫ ꯑꯗꯨꯒ ꯇꯥꯃꯣꯗ ꯑꯩꯒꯤ ꯅꯨꯡꯁꯤꯕ ꯄꯤꯈꯤꯕꯁꯨ ꯂꯩꯇꯦ꯫ ꯑꯗꯨꯗꯤ ꯑꯩꯒꯤꯁꯨ ꯃꯤꯡꯆꯠ ꯊꯤꯕ ꯌꯥꯗꯕꯅꯤꯅ ꯃꯐꯝꯁꯤꯗꯒꯤ ꯅꯪꯕꯨ ꯅꯝꯗꯨꯅ ꯄꯨꯕ ꯇꯥꯔꯦꯗꯅ꯫ ꯑꯃꯨꯛꯇ ꯉꯥꯏꯕꯤꯈꯣ꯫ ꯁꯣꯝꯅ ꯕꯤꯅꯥꯒꯤ ꯊꯃꯣꯏꯕꯨ ꯊꯦꯝ ꯅꯧꯗꯨꯅ, ꯕꯤꯅꯥꯒꯤ ꯊꯃꯣꯏꯕꯨ ꯈꯨꯗꯨꯝ ꯆꯟꯗꯨꯅ, ꯁꯣꯝꯒꯤ ꯃꯃꯥꯡ ꯊꯥꯅ ꯕꯤꯅꯥꯅ ꯃꯁꯥꯅ ꯌꯥꯅ ꯄꯨꯈꯤꯕ ꯑꯣꯏꯔꯕꯗꯤ ꯐꯩ꯫ ꯅꯠꯇ꯭ꯔꯕꯗꯤ ꯕꯤꯅꯥꯒꯤꯗꯃꯛ ꯏꯆꯥꯎ ꯆꯥꯎꯅ ꯂꯦꯞꯂꯤꯕ ꯑꯩꯉꯣꯟꯗꯒꯤ ꯕꯤꯅꯥꯕꯨ ꯃꯨꯟꯗꯨꯅ ꯄꯨꯕꯗꯤ ꯃꯄꯣꯛꯁꯤꯃꯒꯤ ꯈꯜꯂꯨꯅꯨ꯫ ꯀꯔꯤ? ꯑꯩ, ꯁꯣꯝꯒꯤꯁꯤꯕꯨ ꯅꯨꯄꯤ ꯃꯃꯥꯡꯗ ꯄꯥꯝꯕꯣꯝ ꯇꯤꯡꯂꯤꯕ ꯍꯥꯏꯕꯗꯨꯅꯤꯅꯦ꯫ ꯑꯩ, ꯅꯨꯄꯤꯁꯦ ꯑꯩꯒꯤ ꯑꯦꯡꯒꯦꯖꯃꯦꯟ, ꯈꯪꯂꯕ꯭ꯔꯥ? ꯅꯊ꯭ꯋꯥꯏ ꯑꯗꯣ ꯍꯤꯡꯅꯤꯡꯂꯕꯗꯤ ꯃꯐꯝ ꯑꯁꯦ ꯊꯥꯗꯣꯛꯇꯨꯅ ꯇꯨꯃꯤꯟꯅ ꯆꯠꯈꯣ꯫ ꯃꯗꯨꯅ ꯅꯪꯒꯤ ꯑꯐꯕ ꯑꯣꯏꯒꯅꯤ꯫ ꯑꯩꯁꯦ ꯇꯧꯒꯦꯇ ꯉꯝꯕ ꯁ꯭ꯄꯦꯁꯦꯜ ꯀꯣꯟꯇ꯭ꯔꯦꯛꯇꯔ ꯍꯦꯃꯟꯇꯅꯤ ꯍꯥꯏꯕ ꯅꯪ ꯈꯪꯗ꯭ꯔ ꯃꯥꯜꯂꯦ꯫ ꯑꯣ, ꯅꯪꯅ ꯁ꯭ꯄꯦꯁꯦꯜ ꯀꯟꯇ꯭ꯔꯦꯛꯇꯔ ꯑꯣꯏꯔꯒ ꯁꯪꯒ ꯂꯩꯔꯒ ꯂꯣꯌꯥꯂꯝꯒꯤ ꯕꯁꯟꯇꯅ ꯀꯤꯗꯨꯅ ꯃꯥꯏ ꯂꯩꯗꯨꯅ ꯆꯦꯟꯒꯅꯤ ꯁꯤ꯫ ꯂꯥꯎ, ꯅꯪꯅ ꯅꯊꯧꯅꯥ ꯂꯩꯔꯕꯗꯤ ꯏꯕꯥꯅꯤ ꯅꯨꯄꯥ ꯃꯆꯥ ꯆꯪꯉꯤ꯫ ꯃꯗꯨꯗ ꯅꯪꯅ ꯉꯝꯂꯦꯗꯅ ꯕꯤꯅꯥꯕꯨ ꯂꯦꯝꯅ ꯄꯨꯈꯣ꯫ ꯂꯥꯎ, ꯕꯁꯟꯇꯒꯤ ꯊꯧꯅꯥ ꯉꯁꯤꯗꯤ ꯈꯪꯖꯔꯣ ꯂꯥꯎ꯫ ꯗꯗꯥ! ꯗꯗꯥ! ꯂꯣꯌꯥꯂꯝ ꯃꯆꯥꯁꯤꯅ ꯂꯝꯍꯦꯟꯅ ꯄꯨꯖꯧ! ꯗꯗꯥ! ꯃꯈꯣꯏꯒ ꯃꯥꯟꯅꯒꯅꯨ ꯗꯗꯥ! ꯑꯦꯔꯥ꯫ ꯃꯈꯣꯏꯗꯤ ꯁꯥ ꯉꯥꯛꯇꯅꯦ! ꯃꯁꯤ ꯊꯧꯅꯥ ꯌꯥꯝꯅ ꯐꯔ ꯃꯥꯜꯂꯦꯅꯦ꯫ ꯃꯁꯤ ꯂꯤꯆꯩꯁꯤꯅ ꯃꯀꯣꯛꯁꯤꯗ꯫ ꯗꯗꯥ! ꯗꯗꯥ! ꯈꯪꯂꯕ꯭ꯔꯥ? ꯗꯗꯥ! ꯕꯤꯅꯥ! ꯑꯦ, ꯕꯤꯅꯥꯁꯤ ꯋꯥꯟꯊꯈ꯭ꯔꯦꯅꯦ꯫ ꯑꯩ, ꯍꯦ, ꯅꯈꯣꯏ ꯀꯔꯤ ꯌꯦꯡꯂꯤꯕꯒꯦ? ꯕꯤꯅꯥꯁꯤ ꯒꯥꯔꯤꯗ ꯍꯥꯞꯀꯠꯂꯨ꯫ ꯊꯨꯅ ꯍꯣꯁꯄꯤꯇꯥꯜꯗ ꯄꯨꯁꯦ꯫ ꯈꯔ ꯊꯨꯔꯣꯅꯦ ꯅꯈꯣꯏꯕꯣ꯫ ꯕꯤꯅꯥ! ꯕꯤꯅꯥ! ꯈꯪꯂꯕ꯭ꯔꯥ? ꯅꯊꯧꯅꯥꯗꯨ ꯐꯈꯣꯗꯅ꯫ ꯅꯨꯄꯤ ꯃꯃꯥꯡꯗ ꯍꯦꯔꯥ, ꯅꯊ꯭ꯋꯥꯏꯗꯨ ꯐꯥꯎꯕꯗꯤ ꯀꯟꯕꯤꯔꯕꯅꯤ꯫ ꯍꯩ, ꯒꯥꯔꯤꯁꯦ ꯊꯧꯔꯣ, ꯊꯨꯅ ꯆꯠꯁꯤ꯫ ꯕꯤꯅꯥ, ꯅꯪ ꯑꯩꯅ ꯁꯥꯟꯅꯈꯤꯕ ꯅꯨꯡꯁꯤꯒꯤ ꯋꯥꯔꯤ ꯄꯨꯝꯕ ꯉꯁꯤꯗꯤ ꯅꯤꯡꯁꯤꯡꯕꯇ ꯉꯥꯏꯔꯦ꯫ ꯅꯪꯅ ꯍꯔꯥꯎꯅ ꯅꯨꯃꯤꯠꯇꯨꯗ ꯍꯤ ꯇꯣꯡꯖꯈꯤꯕ ꯅꯪꯒꯤ ꯅꯇꯧꯗꯨꯗ ꯑꯩꯅ ꯀꯌꯥꯒꯤ ꯃꯇꯤꯛ ꯄꯦꯟꯖꯈꯤꯕ ꯄꯨꯝꯅꯃꯛ ꯑꯗꯣ ꯍꯤꯊꯥꯡꯐꯝꯁꯤꯗ ꯅꯨꯡꯇꯤ ꯅꯨꯃꯤꯠ ꯈꯨꯗꯤꯡꯒꯤ ꯅꯤꯡꯁꯤꯡꯂꯒ ꯀꯞꯆꯕꯇ ꯉꯥꯏꯍꯧꯔꯦ꯫ ꯕꯤꯅꯥ, ꯅꯍꯥꯛ ꯂꯨꯍꯣꯡꯈ꯭ꯔꯒꯅꯤ, ꯃꯤꯒꯤ ꯑꯣꯏꯈ꯭ꯔꯒꯅꯤꯀꯣ꯫ ꯗꯗꯥ꯫ ꯕꯤꯅꯥ, ꯅꯪꯗꯤ ꯃꯐꯝ ꯑꯁꯤꯗ ꯀꯝꯗꯧꯅ? ꯑꯩ ꯗꯗꯥꯒꯤ ꯅꯨꯡꯁꯤ ꯂꯤꯆꯤꯡꯅ ꯃꯐꯝꯁꯤꯗ ꯆꯤꯡꯗꯨꯅ ꯄꯨꯔꯛꯂꯤꯕꯅꯤ, ꯗꯗꯥ꯫ ꯕꯤꯅꯥ꯫ ꯑꯩꯁꯨ ꯅꯨꯡꯁꯤ ꯃꯩꯆꯥꯛꯁꯦ ꯈꯥꯡꯕ ꯉꯝꯗꯤꯌꯦ, ꯗꯗꯥ꯫ ꯅꯪ ꯂꯨꯍꯣꯡꯒꯗꯧꯔꯦ ꯅꯠꯇ꯭ꯔꯥ? ꯑꯩ ꯂꯨꯍꯣꯡꯒꯗꯧꯔꯦ꯫ ꯑꯗꯨꯕꯨ ꯍꯛꯆꯥꯡꯁꯤꯅ ꯃꯤꯒꯤ ꯑꯣꯏꯈ꯭ꯔꯕꯁꯨ, ꯊꯃꯣꯏ ꯑꯃꯗꯤ ꯅꯨꯡꯁꯤꯕꯗꯤ ꯗꯗꯥꯒꯤꯅꯦ꯫ ꯇꯅꯧꯔꯕꯤ ꯅꯈꯨꯠꯇꯨꯅ ꯂꯦꯡꯂꯤꯕ ꯑꯉꯧꯕ ꯀꯨꯟꯗꯣ ꯄꯔꯦꯡ ꯑꯗꯨꯅ ꯂꯥꯏꯕꯛ ꯐꯔꯕ ꯀꯅꯥꯒꯤ ꯉꯛꯁꯝꯗ ꯍꯨꯛꯈꯤꯕꯗ, ꯃꯗꯨꯗ ꯑꯩꯕꯨ ꯀꯞꯄꯨ ꯍꯥꯏꯕ꯭ꯔꯣ, ꯅꯣꯛꯎ ꯍꯥꯏꯕ꯭ꯔꯣ, ꯕꯤꯅꯥ? ꯗꯗꯥ, ꯊꯨꯡꯅꯕ ꯉꯥꯛꯇꯅ ꯅꯨꯡꯁꯤꯅꯕꯒꯤ ꯄꯟꯊꯨꯡ ꯅꯠꯇꯦ꯫ ꯕꯤꯅꯥ꯫ ꯑꯁꯦꯡꯕ ꯅꯨꯡꯁꯤꯕꯒꯤ ꯃꯒꯨꯟꯗꯤ ꯇꯥꯏꯕꯪꯄꯥꯜꯁꯤꯅ ꯁꯛꯅ ꯁꯣꯟꯅꯍꯧꯕꯗꯨꯅꯤ ꯍꯥꯏꯕ ꯇꯥꯏ꯫ ꯑꯩꯒꯤ ꯊꯋꯥꯏ ꯍꯛꯆꯥꯡꯗꯤ ꯃꯇꯝ ꯆꯨꯞꯄꯗ ꯗꯗꯥꯒꯤ ꯅꯥꯛꯇ ꯂꯦꯡꯗꯅ ꯂꯩꯒꯅꯤꯌꯦ, ꯗꯗꯥ꯫ ꯕꯤꯅꯥ, ꯁꯦ, ꯐꯔꯦ꯫ ꯑꯩꯒꯤ ꯅꯨꯡꯁꯤꯕꯗꯤ ꯅꯨꯡꯁꯤꯒꯤ ꯄꯥꯛꯂꯕ ꯏꯄꯥꯛꯁꯤꯗ ꯁꯥꯕꯤ ꯁꯥꯅꯣ ꯀꯌꯥꯅ ꯄꯟꯊꯨꯡ ꯇꯝꯅ ꯍꯔꯥꯎ ꯍꯔꯥꯎ ꯃꯣꯃꯣꯟ ꯃꯤꯅꯣꯛꯀ ꯂꯣꯏꯅꯅ ꯅꯨꯡꯁꯤꯒꯤ ꯏꯊꯛ ꯏꯄꯣꯝꯂꯛꯇ ꯅꯧꯒꯤ ꯁꯥꯊꯦꯛ ꯇꯝꯂꯤꯕꯁꯤꯡꯕꯨ ꯅꯨꯡꯁꯤꯒꯤ ꯍꯤꯗꯦꯟꯁꯤꯗꯗꯤ ꯌꯥꯎꯕꯗꯤ ꯐꯪꯗ ꯃꯤꯠꯂꯨ ꯄꯤꯔꯥꯡꯒ ꯂꯣꯏꯅꯅ ꯑꯁꯨꯃꯛ ꯌꯦꯡꯗꯨꯅ ꯂꯩꯔꯦꯀꯣ, ꯕꯤꯅꯥ꯫ ꯗꯗꯥ, ꯑꯗꯨꯝꯅ ꯍꯥꯏꯒꯅꯨ꯫ ꯑꯩꯅ ꯉꯁꯤ ꯑꯔꯣꯏꯕ ꯑꯣꯏꯅ ꯗꯗꯥꯒꯤ ꯅꯣꯛꯐꯦꯠ ꯇꯧꯕ ꯅꯨꯡꯁꯤ ꯃꯥꯏꯊꯣꯡꯗꯣ ꯄꯦꯟꯅ ꯑꯃꯨꯛꯇ ꯌꯦꯡꯖꯒꯦ ꯈꯟꯅ ꯂꯥꯛꯆꯕꯁꯦ ꯗꯗꯥꯒꯤ ꯏꯐꯝꯗꯗꯤ ꯃꯩꯆꯥꯛ ꯍꯦꯟꯅ ꯍꯥꯞꯄꯗ ꯇꯥꯔꯕꯀꯣ꯫ ꯍꯥꯏꯌꯨ, ꯕꯤꯅꯥ꯫ ꯑꯩꯕꯨ ꯀꯔꯤ ꯈꯨꯝꯃꯨ ꯍꯥꯏꯕꯅꯣ? ꯑꯁꯨꯛ ꯅꯨꯡꯁꯤꯕ, ꯄꯥꯝꯃꯨꯖꯅ ꯊꯝꯖꯕ ꯅꯍꯥꯛꯅ ꯃꯤꯒꯤ ꯑꯣꯏꯈ꯭ꯔꯒꯅꯤ ꯈꯜꯂꯨꯕꯗ ꯑꯩ ꯀꯔꯤ ꯑꯣꯏꯔꯝꯒꯅꯤ? ꯗꯗꯥ, ꯗꯗꯥꯒꯤ ꯅꯨꯡꯁꯤꯕꯗꯤ ꯃꯨꯠꯄ ꯅꯥꯏꯔꯣꯏ꯫ ꯕꯤꯅꯥ꯫ ꯊꯋꯥꯏꯁꯤꯅ ꯍꯛꯆꯥꯡꯁꯤꯒ ꯈꯥꯏꯅꯗ꯭ꯔꯤ ꯐꯥꯎꯕ ꯂꯦꯡꯗꯅ ꯂꯩꯒꯅꯤꯌꯦ꯫ ꯑꯗꯨꯗꯤ ꯍꯥꯏ, ꯑꯩ ꯅꯪꯒꯤꯗꯃꯛꯇ ꯂꯦꯞꯂꯤ꯫ ꯅꯪ ꯑꯩꯒꯤꯗꯃꯛꯇ ꯂꯦꯞꯄ ꯉꯝꯂꯣꯏꯗꯧꯔꯤꯕ꯭ꯔꯥ, ꯕꯤꯅꯥ? ꯗꯗꯥ, ꯃꯗꯨꯒꯤ ꯃꯇꯝ ꯍꯦꯟꯈ꯭ꯔꯦ, ꯗꯗꯥ꯫ ꯀꯔꯤ? ꯑꯩꯗꯤ ꯑꯍꯤꯡ ꯂꯦꯜꯂꯨꯔꯕꯤꯅꯦ꯫ ꯗꯗꯥꯒꯤ ꯁꯦꯡꯂꯕ ꯄꯨꯟꯁꯤꯕꯨ ꯑꯩꯅ ꯃꯥꯡꯊꯣꯛꯄꯗꯤ ꯑꯩ ꯄꯥꯝꯗꯤꯌꯦ꯫ ꯕꯤꯅꯥ꯫ ꯉꯁꯤ ꯑꯔꯣꯏꯕ ꯑꯣꯏꯅ ꯗꯗꯥꯕꯨ ꯎꯖꯕ ꯐꯪꯖꯕꯁꯤꯅ ꯑꯩꯒꯤ ꯑꯄꯦꯟꯕ ꯍꯥꯏꯕꯗꯣ ꯑꯣꯏꯔꯒꯦ꯫ ꯕꯤꯅꯥ꯫ ꯗꯗꯥ, ꯑꯩ ꯆꯠꯂꯒꯦ꯫ ꯑꯩ ꯆꯠꯂꯦ, ꯗꯗꯥ꯫ ꯑꯩ ꯆꯠꯂꯦ꯫ ꯑꯣ꯫ ꯆꯠꯂꯨꯀꯣ ꯕꯤꯅꯥ꯫ ꯑꯩꯅ ꯅꯪꯕꯨ ꯈꯥꯝꯕ ꯉꯝꯕꯒꯤ ꯊꯧꯅꯥ ꯑꯩꯒꯤ ꯏꯐꯝꯗ ꯂꯩꯇ꯭ꯔꯦ꯫ ꯄꯨꯟꯁꯤꯒꯤ ꯑꯍꯥꯟꯕ ꯅꯨꯡꯁꯤꯒꯤ ꯁꯩꯍꯧꯗ ꯀꯥꯏꯅꯕꯅ ꯄꯣꯂꯣꯏ ꯑꯣꯏꯔꯕ ꯑꯩꯒꯤ ꯅꯨꯡꯁꯤꯕꯅꯤ꯫ ꯑꯗꯨꯕꯨ ꯕꯤꯅꯥ, ꯅꯪꯒꯤ ꯅꯨꯡꯁꯤꯕꯗꯤ ꯑꯩꯒꯤ ꯊꯋꯥꯏꯁꯤꯒ ꯍꯛꯆꯥꯡꯁꯤꯒ ꯈꯥꯏꯅꯗ꯭ꯔꯤ ꯐꯥꯎꯕ ꯂꯦꯡꯗꯅ ꯑꯗꯨꯝ ꯂꯩꯈꯤꯒꯅꯤ꯫ ꯅꯪꯒꯤ ꯅꯨꯡꯁꯤꯕꯅ ꯈꯨꯠꯂꯥꯏ ꯑꯣꯏꯗꯨꯅ ꯑꯩꯒꯤ ꯄꯨꯟꯁꯤꯒꯤ ꯂꯥꯟꯐꯝ ꯃꯥꯌꯣꯛꯅꯈꯤꯒꯅꯤꯌꯦ꯫ ꯀꯔꯤꯒꯨꯝꯕ ꯃꯄꯨꯒꯤ ꯅꯣꯡꯗꯝꯅ ꯇꯝꯕꯤꯔꯝꯂꯕꯗꯤ ꯄꯨꯟꯁꯤ ꯑꯁꯦ ꯅꯪꯒꯤꯗꯃꯛ ꯍꯔꯥꯎ ꯍꯔꯥꯎ ꯀꯠꯊꯣꯛꯄ ꯉꯝꯕ ꯑꯣꯏꯒꯦꯀꯣ ꯕꯤꯅꯥ꯫